ꯍꯦꯛ ꯀꯔꯤꯒꯨꯝꯕ ꯊꯕꯛ ꯑꯃꯒꯤ ꯑꯜꯂꯥꯍꯅꯕꯨ ꯇꯧꯔꯒꯦ, ꯑꯣꯏꯍꯜꯂꯒꯦ ꯍꯥꯏꯅ ꯏꯔꯥꯗꯥ ꯇꯧꯈ꯭ꯔꯕꯗꯤ, فإنما ꯑꯗꯨ ꯑꯣꯏꯇꯥꯔꯒꯗꯤ, يقول ꯃꯍꯥꯛꯅ ꯍꯥꯏ, له ꯄꯣꯠ ꯑꯗꯨꯗ, كن ꯑꯣꯏꯌꯨ ꯍꯥꯏꯅ, فيكون ꯍꯦꯛꯇ ꯑꯣꯏ꯫ ꯀꯔꯤꯒꯨꯝꯕ ꯄꯣꯠ ꯑꯃꯕꯨ ꯑꯜꯂꯥꯍꯅ ꯑꯣꯏꯍꯜꯂꯒꯦ ꯍꯥꯏꯅ ꯏꯔꯥꯗꯥ ꯇꯧꯈ꯭ꯔꯕ ꯇꯥꯔꯕꯗꯤ, ꯑꯜꯂꯥꯍꯅ ꯍꯦꯛꯇ ꯑꯣꯏꯌꯨ ꯍꯥꯏꯕꯒ ꯍꯦꯛꯇ ꯑꯣꯏꯁꯤꯅꯤ ꯑꯜꯂꯥꯍꯅ ꯍꯥꯏꯔꯤꯁꯤ꯫ ꯑꯩꯗꯤ ꯑꯣꯏꯍꯟꯒꯦ ꯍꯦꯛꯇ ꯉꯝꯕꯅꯤ ꯑꯩꯗꯤ꯫ ꯑꯗꯨꯅ ꯅꯪꯅ ꯅꯤꯄꯥ ꯑꯃꯒ ꯅꯤꯀꯥꯍ ꯇꯧꯗ꯭ꯔꯕꯁꯨ, ꯅꯪ ꯀꯅꯥꯒꯨꯝꯕ ꯏꯟꯁꯥꯟ ꯃꯤꯑꯣꯏꯕ ꯑꯃꯅ ꯅꯪꯕꯨ ꯁꯣꯛꯇ꯭ꯔꯕꯁꯨ, ꯍꯦꯛꯇ ꯑꯩꯗꯤ ꯑꯁꯨꯃꯥꯏꯅ ꯍꯦꯛꯇ ꯑꯗꯨꯝ ꯑꯣꯏꯍꯟꯕ ꯉꯝꯃꯦꯕ, ꯕꯤꯂꯥ ꯋꯥꯁꯇꯥꯗ꯫ أعوذ بالله من الشيطان الرجيم. بسم الله الرحمن الرحيم. ꯁꯨꯔꯥ ꯑꯥꯂꯦ ꯏꯝꯔꯥꯟ, ꯑꯥꯌꯥꯠ 41ꯒꯤ ꯃꯈꯥ꯫ وإذ قالت الملائكة يا مريم إن الله اصطفاك وطهرك واصطفاك على نساء العالمين. وإذ ꯍꯦꯛ, قالت ꯍꯥꯏꯈꯤ, ملائكة ꯐꯔꯤꯁꯇꯥꯁꯤꯡꯅ, يا مريم ꯍꯦ ꯃꯔꯤꯌꯝ, إن الله ꯇꯁꯦꯡꯅꯃꯛ ꯑꯜꯂꯥꯍꯅ, اصطفى ꯈꯟꯒꯠꯈ꯭ꯔꯕꯅꯤ, ꯀꯤ ꯅꯪꯕꯨ, وطهر ꯄꯥꯛ ꯁꯥꯐ ꯑꯣꯏꯅ, ꯁꯥꯐ ꯁꯨꯇ꯭ꯔꯤ ꯑꯣꯏꯅ ꯁꯦꯝꯈ꯭ꯔꯕꯅꯤ, ꯀꯤ ꯅꯪꯕꯨ, واصطفى ꯈꯟꯒꯠꯈ꯭ꯔꯕꯅꯤ, ꯀꯤ ꯅꯍꯥꯛꯄꯨ, على نساء ꯅꯨꯄꯤ ꯈꯨꯗꯤꯡꯃꯛꯀꯤ ꯃꯊꯛꯇ, العالمين ꯑꯥꯂꯝ ꯑꯁꯤꯗ, ꯑꯥꯂꯝ ꯑꯁꯤꯗ ꯂꯩꯔꯤꯕ ꯅꯨꯄꯤ ꯈꯨꯗꯤꯡꯃꯛꯀꯤ ꯃꯊꯛꯇ ꯅꯍꯥꯛꯄꯨ ꯑꯜꯂꯥꯍꯅ ꯈꯟꯒꯠꯈ꯭ꯔꯕꯅꯤ, ꯑꯁꯦꯡꯕꯤ ꯄꯥꯛ ꯁꯥꯐ ꯑꯣꯏꯕꯤ ꯅꯨꯄꯤ ꯑꯃ ꯑꯣꯏꯅ ꯅꯪꯕꯨ ꯑꯜꯂꯥꯍꯅ ꯃꯇꯤꯛ ꯃꯒꯨꯟ ꯋꯥꯡꯅ ꯁꯦꯝꯕꯤꯈ꯭ꯔꯕꯅꯦꯕ꯫ ꯄꯨꯂꯞ ꯄꯨꯟꯅ ꯑꯥꯌꯥꯠꯁꯤꯒꯤ ꯑꯥꯔꯊ, وإذ قالت الملائكة يا مريم, ꯍꯦꯛ ꯐꯔꯤꯁꯇꯥꯁꯤꯡꯅ ꯍꯥꯏꯈꯤ, ꯐꯔꯤꯁꯇꯥꯁꯤꯡꯅ ꯍꯥꯏꯈꯤ ꯃꯔꯤꯌꯝ ꯑꯂꯩꯍꯤ ꯁꯂꯥꯝꯗ, ꯍꯦ ꯃꯔꯤꯌꯝ, إن الله اصطفاك وطهرك, ꯇꯁꯦꯡꯅꯃꯛ ꯑꯜꯂꯥꯍ ꯇꯕꯥꯔꯛ ꯋ ꯇꯥꯂꯥꯅ ꯅꯍꯥꯛꯄꯨ ꯈꯟꯒꯠꯈ꯭ꯔꯕꯅꯤꯅꯦ ꯅꯨꯄꯤ ꯄꯨꯝꯅꯃꯛꯇꯒꯤ, وطهرك ꯅꯍꯥꯛꯄꯨ ꯑꯁꯦꯡꯕꯤ ꯄꯥꯛ ꯁꯥꯐ ꯑꯣꯏꯕꯤ ꯅꯨꯄꯤ ꯑꯃ ꯑꯣꯏꯅ ꯑꯜꯂꯥꯍꯅ ꯁꯦꯝꯈ꯭ꯔꯕꯅꯤ, واصطفاك ꯅꯪꯕꯨ ꯈꯟꯒꯠꯈ꯭ꯔꯕꯅꯤ, على نساء العالمين ꯑꯥꯂꯝ ꯑꯁꯤꯗ ꯂꯩꯔꯤꯕ ꯅꯨꯄꯤ ꯄꯨꯝꯅꯃꯛꯀꯤ ꯃꯊꯛꯇ ꯅꯍꯥꯛꯄꯨ ꯑꯜꯂꯥꯍꯅ ꯈꯟꯒꯠꯈ꯭ꯔꯕꯅꯦꯅ ꯐꯔꯤꯁꯇꯥꯅ ꯄꯥꯎꯖꯦꯜ ꯄꯤꯔꯛꯏ꯫ ꯃꯈꯥ ꯇꯥꯅ ꯑꯃꯨꯛꯀ ꯍꯥꯏ, يا مريم ꯍꯦ ꯃꯔꯤꯌꯝ, اقنتي ꯅꯍꯥꯛ ꯏꯕꯥꯗꯠ ꯇꯧ, لربك ꯅꯍꯥꯛꯀꯤ ꯃꯄꯨꯒꯤꯗꯃꯛꯇ꯫ ꯂꯤ ꯑꯁꯤ ꯗꯃꯛꯇ ꯍꯥꯏꯔꯤꯅꯤ, ꯔꯕꯤ ꯍꯥꯏꯁꯤꯅ ꯃꯄꯨꯒꯤ, ꯌꯣꯛꯄꯤ ꯊꯥꯛꯄꯤꯔꯤꯕ ꯃꯄꯨ ꯍꯥꯏꯔꯤꯅꯤ, ꯀꯤ ꯑꯁꯤꯅ ꯅꯪꯒꯤ ꯍꯥꯏꯔꯤꯅꯤ꯫ لربك ꯁꯤ ꯋꯥꯍꯩ ꯑꯍꯨꯝꯅꯤ꯫ ꯑꯥꯔꯊ ꯑꯍꯨꯝ ꯊꯣꯛꯅ ꯂꯥꯛꯏ꯫ ꯂꯤ ꯅꯪꯒꯤ, ꯂꯤ ꯗꯃꯛꯇ, ꯔꯕꯤ ꯃꯄꯨ, ꯀꯤ ꯅꯪꯒꯤ, ꯂꯤ ꯔꯕꯤꯀꯤ ꯅꯪꯒꯤ ꯃꯄꯨꯒꯤꯗꯃꯛꯇ, ꯎꯀꯨꯅꯨꯇꯤ ꯍꯥꯏꯗꯤ ꯕꯟꯗꯒꯤ ꯀꯔꯅꯥ, ꯏꯕꯥꯗꯠ ꯀꯔꯅꯥ, ꯏꯕꯥꯗꯠ ꯀꯔ ꯇꯨ तेरे रब के लिए ꯁꯤꯅꯦ꯫ ꯑꯦ ꯃꯔꯤꯌꯝ, तू बंदगी कर तेरे रब के लिए। ꯍꯦ ꯃꯔꯤꯌꯝ, ꯅꯪ ꯏꯕꯥꯗꯠ ꯇꯧ ꯅꯪꯒꯤ ꯃꯄꯨꯒꯤꯗꯃꯛꯇ꯫ ꯋꯥꯁꯖꯨꯗꯤ, ꯅꯪ ꯁꯖꯗꯥ ꯇꯥꯎ꯫ ꯋꯥꯔꯀꯏ, ꯔꯨꯀꯨ ꯇꯧ꯫ ꯃꯑꯔ ꯔꯥꯀꯤꯏꯟ, रुकू करने वालों के साथ। ꯔꯨꯀꯨ ꯇꯧꯕ ꯀꯥꯡꯕꯨꯁꯤꯡꯒ ꯅꯪ ꯂꯣꯏꯅꯅ ꯔꯨꯀꯨ ꯇꯧꯁꯤꯅꯤ꯫ ꯁꯖꯗꯥ ꯇꯥꯕ ꯀꯥꯡꯕꯨꯁꯤꯡꯒ ꯂꯣꯏꯅꯅ ꯁꯖꯗꯥ ꯇꯥꯎ ꯍꯥꯏꯗꯦ ꯑꯜꯂꯥꯍꯅ꯫ ꯔꯨꯀꯨ ꯇꯧꯕ ꯀꯥꯡꯕꯨꯁꯤꯡꯒ ꯂꯣꯏꯅꯅ ꯔꯨꯀꯨ ꯇꯧ ꯍꯥꯏ ꯑꯜꯂꯥꯍꯅ꯫ ꯃꯔꯝꯗꯤ ꯀꯩꯒꯤꯅꯣ ꯍꯥꯏꯕ ꯃꯇꯝꯗ ꯃꯨꯐꯁꯤꯔꯤꯟ ꯀꯤꯔꯥꯝꯅ ꯁꯖꯗꯥ ꯇꯥꯎ, ꯁꯖꯗꯥ ꯇꯥꯕ ꯀꯥꯡꯕꯨꯁꯤꯡꯒ ꯍꯥꯏꯗꯗꯅ ꯔꯨꯀꯨ ꯇꯧ, ꯔꯨꯀꯨ ꯇꯥꯕ ꯀꯥꯡꯕꯨꯁꯤꯡꯒ ꯇꯧꯑꯣꯅ ꯍꯥꯏꯔꯤꯁꯤꯒꯤ ꯃꯔꯝꯁꯤ ꯃꯨꯐꯁꯤꯔꯤꯟ ꯀꯤꯔꯥꯝꯁꯤꯡꯅ ꯑꯁꯨꯝꯅ ꯄꯤꯔꯤ꯫ ꯁꯖꯗꯥꯁꯤꯗꯤ ꯑꯌꯥꯝꯕꯅ ꯁꯖꯗꯥꯗꯤ ꯑꯗꯨꯝ ꯇꯥꯏ, ꯆꯞ ꯆꯥꯕ ꯃꯑꯣꯡꯗ ꯑꯟꯗꯥꯖ ꯑꯗꯨꯝ ꯇꯥꯏ꯫ ꯁꯖꯗꯥ ꯇꯥꯕ ꯀꯥꯡꯕꯨ ꯈꯨꯗꯤꯡꯃꯛꯅ ꯑꯗꯨꯝ ꯁꯖꯗꯥꯗꯤ ꯆꯞ ꯆꯥꯕ ꯃꯑꯣꯡꯗ ꯇꯥꯏ꯫ ꯔꯨꯀꯨ ꯍꯥꯏꯕ ꯃꯇꯥꯡꯁꯤ ꯂꯥꯛꯄ ꯀꯥꯟꯗꯗꯤ ꯑꯌꯥꯝꯕꯅ ꯔꯨꯀꯨꯁꯤ ꯃꯄꯨꯡ ꯐꯥꯅ ꯁꯨꯟꯅꯠꯀꯤ ꯃꯇꯨꯡ ꯏꯟꯅ ꯔꯨꯀꯨꯁꯤ ꯇꯧꯒꯟꯗꯦ꯫ ꯔꯨꯀꯨꯒꯤ ꯃꯄꯨꯡ ꯐꯥꯕ ꯁꯨꯟꯅꯠꯇꯨ ꯑꯗꯥ ꯇꯧꯒꯟꯗꯦꯕ꯫ ꯔꯨꯀꯨꯁꯤꯗ ꯅꯣꯟꯊꯕꯗ ꯋꯥꯠꯄꯅꯤ ꯈꯪꯗꯦ, ꯅꯣꯟꯊꯕꯗ ꯊꯨꯕꯅꯤ ꯈꯪꯗꯦ, ꯅꯠꯇ꯭ꯔꯒ ꯀꯩꯒꯨꯝꯕ ꯑꯃꯗꯤ ꯑꯗꯨꯝ ꯑꯁꯣꯏꯕ ꯑꯃ ꯔꯨꯀꯨꯗꯅ ꯑꯌꯥꯝꯕ ꯂꯩꯒꯜꯂꯦꯕ꯫ ꯔꯨꯀꯨꯁꯤ ꯃꯤꯄꯨꯝ ꯈꯨꯗꯤꯡꯃꯛꯅ ꯑꯌꯥꯝꯕꯅ ꯔꯨꯀꯨꯒꯤ ꯃꯄꯨꯡ ꯐꯥꯕ ꯃꯑꯣꯡꯗ ꯇꯥꯗꯦ꯫ ꯃꯔꯝ ꯑꯗꯨꯅ ꯔꯨꯀꯨꯁꯤ ꯀꯅꯥꯒꯨꯝꯕꯅ ꯖꯠ ꯂꯥꯎꯅ ꯍꯦꯛ ꯇꯥꯔꯒ ꯐꯠ ꯂꯥꯎꯅ ꯍꯦꯛ ꯍꯧꯒꯠꯈꯤꯕꯁꯨ ꯌꯥꯎꯏ, ꯅꯠꯇ꯭ꯔꯅꯦ? ꯀꯅꯥꯒꯨꯝꯕꯅ ꯆꯞ ꯆꯥꯅ ꯅꯤꯡꯅꯦ, ꯅꯪꯒꯟꯅꯦ, ꯀꯣꯛꯅꯦ ꯆꯞ ꯃꯥꯟꯅꯅ ꯄ꯭ꯂꯦꯟ ꯃꯥꯟꯅꯍꯜꯂꯨ ꯍꯥꯏꯗꯤ ꯃꯥꯟꯅꯍꯟꯗꯕꯤꯗ ꯈꯤꯇꯪ ꯁꯣꯛꯇ ꯁꯣꯛꯑꯒ ꯇꯥꯕꯁꯨ ꯌꯥꯎꯏ꯫ ꯔꯨꯀꯨꯗꯅ ꯑꯁꯣꯏꯕ ꯑꯔꯥꯟꯕꯁꯤ ꯌꯥꯝꯅ ꯌꯥꯎꯕ ꯃꯤꯑꯣꯏꯕꯁꯤꯡꯅ꯫ ꯔꯨꯀꯨꯁꯤ ꯃꯄꯨꯡ ꯐꯥꯅ ꯇꯧꯒꯟꯗꯕꯅ ꯑꯌꯥꯝꯕ ꯑꯣꯏꯕ ꯃꯔꯝꯗꯨꯅ ꯃꯄꯨꯡ ꯐꯥꯅ ꯁꯂꯤꯀꯥꯗ ꯐꯖꯅ ꯇꯞꯅ ꯏꯪꯅ ꯏꯇꯃꯤꯅꯥꯟꯒꯤ ꯁꯥꯠꯇ ꯔꯨꯀꯨ ꯇꯧꯕ ꯀꯥꯡꯕꯨꯁꯤꯡ ꯑꯗꯣ ꯑꯗꯨꯒꯤ ꯃꯑꯣꯡꯗ ꯑꯗꯨꯁꯤꯡꯗꯨꯒ ꯂꯣꯏꯅꯅ ꯔꯨꯀꯨ ꯇꯧꯃꯤꯟꯅꯧ ꯍꯥꯏꯕꯅꯤ꯫ ꯃꯐꯝꯁꯤꯗ ꯑꯗꯨ ꯑꯣꯏꯅ ꯄꯨꯔꯛꯏꯅꯤ꯫ ꯑꯗꯨ ꯑꯜꯂꯥꯍ ꯇꯕꯥꯔꯛ ꯋ ꯇꯥꯂꯥꯅ ꯀꯔꯤ ꯍꯥꯏ? ꯖꯥꯂꯤꯀꯥ, ꯃꯁꯤꯒꯤ ꯋꯥꯐꯝ ꯑꯁꯤ, ꯃꯤꯟ ꯑꯝꯕꯥꯏ, ꯖꯥꯂꯤꯀꯥ, ꯃꯁꯤ, ꯃꯤꯟ ꯑꯝꯕꯥꯏ, ꯄꯤꯔꯤꯕꯅꯦ, ꯇꯥꯛꯏꯕꯅꯦ ꯄꯥꯎ꯫ ꯒꯥꯏꯕꯤ, ꯒꯥꯏꯕꯀꯤ ꯃꯥꯏꯀꯩꯗꯒꯤ, ꯑꯜꯂꯥꯍꯒꯤ ꯒꯥꯏꯕꯤ ꯃꯥꯏꯀꯩꯗꯒꯤ ꯅꯉꯣꯟꯗ ꯇꯥꯛꯏꯕ ꯄꯥꯎꯇꯥꯛꯅꯦ ꯃꯁꯤ꯫ ꯅꯨꯍꯤꯍꯤ, ꯃꯁꯤ ꯑꯩꯅ ꯊꯥꯈꯤꯕꯅꯤꯅꯦ ꯅꯪꯒꯤ ꯃꯥꯏꯀꯩꯗ꯫ ꯅꯨꯍꯤꯍꯤ, ꯑꯩꯅ ꯋꯥꯍꯤ ꯇꯧꯈꯤꯕꯅꯤ, ꯊꯥꯈꯤꯕꯅꯤ, ꯏꯂꯩꯀꯥ, ꯅꯪꯒꯤ ꯃꯥꯏꯀꯩꯗ꯫ ꯑꯩꯅ ꯅꯉꯣꯟꯗ ꯍꯥꯏꯔꯤꯕ ꯋꯥꯐꯝꯁꯤꯡ ꯑꯁꯦ ꯃꯊꯛꯇ ꯄꯟꯈ꯭ꯔꯤꯕ ꯋꯥꯐꯝꯁꯤꯡ ꯑꯁꯦ, ꯃꯁꯤꯒꯤ ꯋꯥꯐꯝꯁꯤꯡ ꯑꯁꯤꯗ ꯍꯜꯂꯤꯃꯤ ذلك ꯁꯦ꯫ ꯃꯁꯤꯒꯤ ꯋꯥꯐꯝꯁꯤꯡ ꯑꯁꯦ من أنباء ꯄꯥꯎ ꯄꯤꯔꯤꯕꯅꯤ, الغيب ꯒꯥꯏꯕꯇꯒꯤ, نوحيه ꯑꯩꯅ ꯅꯨꯍ ꯇꯧꯔꯒ, ꯋꯥꯍꯤ ꯇꯧꯔꯒ ꯊꯥꯕꯅꯤ, إليك ꯅꯪꯒꯤ ꯃꯥꯏꯀꯩꯗ, ꯍꯦ ꯃꯔꯤꯌꯝ꯫ ꯃꯐꯝꯁꯤꯗꯗꯤ ꯃꯔꯤꯌꯝꯗ ꯍꯜꯂꯔꯣꯏ, ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯍꯜꯂꯒꯅꯤ꯫ ꯍꯥꯏꯔꯤꯕ ꯃꯊꯛꯀꯤ ꯋꯥꯐꯝꯁꯤꯡ ꯑꯁꯦ ꯃꯔꯤꯌꯝꯕꯨ ꯑꯩꯅ ꯈꯟꯒꯠꯈ꯭ꯔꯤꯕ, ꯄꯥꯛ ꯁꯥꯞ ꯑꯣꯏꯅ ꯊꯝꯈ꯭ꯔꯤꯕ, ꯅꯨꯄꯤ ꯄꯨꯝꯅꯃꯛꯀꯤ, ꯑꯥꯂꯝ ꯄꯨꯝꯅꯃꯛꯇ ꯂꯩꯔꯤꯕ ꯅꯨꯄꯤ ꯄꯨꯝꯅꯃꯛꯇꯒꯤ ꯑꯍꯦꯟꯕꯤ ꯑꯣꯏꯅ ꯑꯩꯅ ꯈꯟꯒꯠꯂꯤꯕ, ꯑꯗꯨꯒ ꯃꯔꯤꯌꯝꯗ ꯑꯩꯅ ꯏꯕꯥꯗꯠ ꯇꯧ, ꯅꯪꯒꯤ ꯃꯄꯨꯒꯤ ꯁꯖꯗꯥ ꯇꯥꯎ, ꯅꯪ ꯁꯖꯗꯥ ꯇꯥꯎ, ꯔꯨꯀꯨ ꯇꯧ ꯍꯥꯏꯔꯤꯕ ꯑꯁꯤꯅꯆꯤꯡꯕ ꯋꯥꯐꯝꯁꯤꯡ ꯑꯁꯦ ꯑꯩꯅ ꯄꯥꯎ ꯄꯤꯔꯤꯕꯅꯤꯅꯦ ꯒꯥꯏꯕꯇꯒꯤ, نوحيه ꯋꯥꯍꯤ ꯇꯧꯔꯒ ꯅꯪꯒꯤ ꯃꯥꯏꯀꯩꯗ, ꯍꯦ ꯃꯨꯍꯝꯃꯗ, ꯁꯤꯅꯤ ꯑꯜꯂꯥꯍꯒꯤ ꯔꯁꯨꯜꯗ ꯄꯥꯎ ꯄꯤꯔꯤꯁꯤ, ꯇꯥꯛꯏꯁꯦ ꯑꯜꯂꯥꯍ ꯇꯕꯥꯔꯛ ꯋ ꯇꯥꯂꯥ꯫ ꯅꯠꯇ꯭ꯔꯒꯅ واسجدي واركعي مع الراكعين ꯍꯥꯏꯕꯁꯤꯒꯤ ꯑꯥꯔꯊ ꯑꯁꯤ ꯃꯨꯐꯁꯤꯔꯤꯟ ꯀꯤꯔꯥꯝꯁꯤꯡꯅ سجدہ کرنے والوں کے ساتھ سجدہ کرنا ꯍꯥꯏꯗꯕꯤꯗ رکوع کرنے والوں کے ساتھ رکوع کرو ꯍꯥꯏꯕꯒꯤ ꯃꯇꯂꯞꯁꯤ ꯃꯨꯐꯁꯤꯔꯤꯟ ꯀꯤꯔꯥꯝꯅ ꯑꯁꯨꯝꯅ ꯍꯥꯏ꯫ ꯍꯥꯟꯅꯒꯤ ꯃꯃꯥꯡꯊꯛꯇ ꯊꯥꯈꯤꯕ ꯅꯃꯥꯖꯁꯤꯡꯗ, ꯁꯨꯀ꯭ꯔꯥꯅꯥ ꯇꯣꯔ ꯄꯔ ꯊꯥꯈꯤꯕ ꯅꯃꯥꯖꯁꯤꯡꯗ ꯁꯖꯗꯥ, ꯔꯨꯀꯨ ꯌꯥꯎꯔꯝꯗꯦꯕ, ꯁꯖꯗꯥ ꯈꯛꯇ ꯑꯣꯏꯌꯦꯕ, ꯁꯖꯗꯥ ꯈꯛꯇ ꯑꯣꯏꯒꯜꯂꯦꯕ꯫ ꯃꯔꯝ ꯑꯗꯨꯅ ꯃꯍꯥꯛꯉꯣꯟꯗ ꯃꯔꯤꯌꯝꯗ ꯇꯣꯉꯥꯟꯅ ꯑꯍꯦꯟꯕ ꯑꯣꯏꯅ ꯔꯨꯀꯨꯁꯨ ꯌꯥꯎꯅ ꯇꯧ ꯍꯥꯏꯅ ꯑꯍꯦꯟꯕ ꯔꯨꯀꯨꯒꯤ ꯍꯥꯞꯆꯤꯜꯂꯛꯄꯅ ꯃꯔꯝ ꯑꯣꯏꯔꯒ واركعي مع الراكعين ꯍꯥꯏꯔꯤꯕꯅꯤ꯫ ꯑꯁꯨꯝꯅ ꯃꯨꯐꯁꯤꯔꯤꯟ ꯀꯤꯔꯥꯝ ꯀꯥꯡꯕꯨ ꯈꯔꯅ ꯑꯁꯨꯝꯅ ꯑꯃꯁꯨ ꯃꯣꯠ ꯄꯤꯔꯤ꯫ ꯑꯗꯣ ꯑꯜꯂꯥꯍꯅ ꯀꯔꯤ ꯍꯥꯏꯔꯦ? ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯃꯊꯛꯇ ꯄꯟꯈ꯭ꯔꯤꯕ ꯋꯥꯐꯝꯁꯤꯡ ꯑꯁꯦ ꯑꯩꯅ ꯒꯥꯏꯕꯀꯤ ꯃꯥꯏꯀꯩꯗꯒꯤ ꯅꯉꯣꯟꯗ ꯄꯥꯎ ꯄꯤꯕꯅꯤ, ꯑꯩꯒꯤ ꯋꯥꯍꯤ ꯊꯥꯔꯛꯄꯅꯤ ꯃꯨꯍꯝꯃꯗ ꯅꯪꯒꯤ ꯃꯥꯏꯀꯩꯗ, ꯁꯤꯅꯤ ꯑꯜꯂꯥꯍꯅ ꯍꯥꯏꯔꯤꯁꯦ꯫ ꯑꯗꯨꯒ وما كنت, ꯅꯪ ꯀꯩꯁꯨ ꯑꯣꯏꯔꯝꯗꯕꯅꯤꯅꯦ, لديهم, ꯃꯈꯣꯏꯒꯤ ꯃꯅꯥꯛꯇ, ꯃꯈꯣꯏꯒꯤ ꯃꯅꯥꯛꯇ ꯅꯪ ꯂꯩꯔꯝꯗꯦꯕ꯫ ꯍꯥꯏꯗꯤ ꯃꯇꯝꯗꯨꯒꯤ ꯃꯔꯤꯌꯝꯒꯤ ꯖꯃꯥꯅꯥꯒꯤ ꯖꯨꯒꯀꯤ ꯃꯇꯝꯗꯨꯗ ꯅꯪ ꯃꯈꯣꯏꯒꯤ ꯃꯅꯥꯛꯇ ꯅꯪ ꯂꯩꯔꯝꯕ ꯅꯠꯇꯦ ꯃꯨꯍꯝꯃꯗ꯫ إذ, ꯍꯦꯛ, يلقون, ꯑꯩꯅ ꯊꯥꯈꯤꯕꯅꯤ, ꯑꯩꯅ ꯊꯥꯈꯤꯕꯅꯤ, ꯊꯥꯊꯈꯤꯕꯅꯤ꯫ إذ يلقون, ꯍꯦꯛ ꯊꯥꯊꯈꯤꯕꯅꯤ ꯃꯈꯣꯏ ꯃꯌꯥꯝꯅ, أقلامهم, ꯃꯈꯣꯏꯒꯤ ꯀꯣꯂꯣꯝꯁꯤꯡ ꯑꯗꯨ, ꯃꯈꯣꯏꯒꯤ ꯀꯣꯂꯣꯝꯁꯤꯡ ꯑꯗꯨ꯫ ꯉꯔꯥꯡ ꯌꯥꯎꯈ꯭ꯔꯦꯗꯅ, ꯉꯔꯥꯡꯒꯤ ꯑꯥꯌꯥꯠꯇ꯫ ꯃꯔꯤꯌꯝ ꯑꯂꯩꯍꯤ ꯁꯂꯥꯇꯨ ꯋꯁꯂꯥꯝꯁꯤ ꯃꯃꯥꯅ ꯄꯣꯛꯂꯛꯄꯒ ꯕꯩꯇꯨꯜ ꯃꯨꯀꯗꯁꯇ ꯊꯝꯃꯔꯦ꯫ ꯃꯍꯥꯛꯅ ꯑꯜꯂꯥꯍꯒꯤꯗꯃꯛꯇ ꯅꯖꯔ ꯇꯧꯁꯤꯟꯈꯤꯕꯅ ꯃꯔꯝ ꯑꯣꯏꯔꯒ, ꯄꯣꯛꯂꯛꯄꯒ ꯑꯩꯅ ꯑꯜꯂꯥꯍꯒꯤꯗꯃꯛꯇ ꯑꯩ ꯁꯤꯟꯅꯅꯤꯅ ꯃꯍꯥꯛꯅ ꯅꯤꯌꯠ ꯇꯧꯁꯤꯟꯈꯤ꯫ ꯃꯔꯝ ꯑꯗꯨꯅ ꯃꯔꯤꯌꯝ ꯄꯣꯛꯂꯛꯂꯕ ꯃꯇꯨꯡꯗ ꯃꯍꯥꯛꯅ ꯕꯩꯇꯨꯜ ꯃꯨꯀꯗꯁꯇ ꯃꯃꯥꯅ ꯊꯝꯃꯤ꯫ ꯃꯇꯝ ꯑꯗꯨꯗ ꯕꯩꯇꯨꯜ ꯃꯨꯀꯗꯁꯀꯤ ꯖꯤꯝꯃꯥꯗꯥꯔ, ꯗꯥꯏꯇ ꯄꯨꯕ ꯕꯩꯇꯨꯜ ꯃꯨꯀꯗꯁꯀꯤ ꯖꯤꯝꯃꯥꯗꯥꯔ ꯃꯌꯥꯝꯁꯤꯡꯗꯨꯒꯤ ꯃꯅꯨꯡꯗ ꯋꯥꯂꯤ, ꯏꯕꯥꯗꯠ ꯒꯨꯖꯥꯔ, ꯑꯆꯧ ꯑꯆꯧꯕ ꯏꯃꯥꯝꯁꯤꯡ ꯌꯥꯎꯔꯤꯕ ꯃꯌꯥꯝꯁꯤꯡ ꯑꯗꯨꯅ ꯑꯩ ꯌꯣꯛꯀꯦ, ꯑꯩ ꯌꯣꯛꯀꯦꯅ ꯃꯨꯟꯅꯩꯌꯦꯕ꯫ ꯑꯩ ꯌꯣꯛꯀꯦ, ꯌꯣꯛꯀꯦꯅ ꯃꯨꯟꯅꯕ ꯃꯇꯝꯁꯤꯗ ꯆꯤꯊꯤ ꯈꯤꯂꯥ ꯇꯧꯅꯕ ꯃꯊꯧ ꯇꯥꯏꯌꯦ꯫ ꯆꯤꯊꯤ ꯈꯤꯂꯥ ꯇꯧꯅꯩ꯫ ꯆꯤꯊꯤ ꯈꯤꯂꯥꯁꯤ ꯀꯔꯝꯕ ꯃꯑꯣꯡ ꯇꯧꯏ ꯍꯥꯏꯕ ꯃꯇꯝꯗ, ꯃꯈꯣꯏꯒꯤ ꯀꯣꯂꯣꯝꯁꯤ ꯏꯁꯤꯡꯗ ꯊꯥꯊꯩ꯫ ꯃꯈꯣꯏ ꯃꯈꯣꯏꯒꯤ ꯀꯣꯂꯣꯝꯁꯤꯡꯁꯤ ꯏꯁꯤꯡꯗ ꯊꯥꯊꯩꯌꯦꯕ꯫ ꯑꯗꯨ ꯏꯁꯤꯡꯗꯨꯅ ꯍꯨꯝꯃꯤꯕ ꯅꯨꯡꯁꯤꯠꯅ ꯏꯁꯤꯡ ꯍꯨꯝꯃꯤꯕ ꯃꯥꯏꯀꯩꯗꯣ, ꯑꯗꯣꯝꯗ ꯀꯂꯝꯁꯤ ꯇꯥꯎꯗꯕ, ꯎꯜꯇꯥ ꯑꯣꯟꯅ ꯇꯩꯅꯕꯔꯣꯝꯗ ꯇꯥꯎꯔꯛꯀꯗꯕ꯫ ꯑꯗꯨ ꯑꯣꯏꯔꯒꯗꯤ ꯑꯣꯟꯅ ꯇꯩꯅꯕꯔꯣꯝꯗ ꯇꯥꯎꯔꯛꯏꯕꯗꯨ, ꯅꯨꯡꯁꯤꯠꯀꯤ ꯃꯥꯏꯑꯣꯟꯗ ꯏꯁꯤꯡꯗ ꯇꯥꯎꯔꯒ ꯆꯠꯄꯗꯨꯅ, ꯅꯨꯡꯁꯤꯠꯀꯤ ꯃꯥꯏꯑꯣꯟꯗꯒꯤ ꯑꯣꯟꯅ ꯇꯩꯅꯕꯗ ꯇꯥꯎꯔꯒ ꯂꯥꯛꯄ ꯇꯥꯔꯒꯗꯤ, ꯑꯗꯨꯒꯤ ꯃꯤꯗꯨꯅ ꯃꯥꯅ ꯉꯝꯃꯦ ꯂꯧꯅꯩꯌꯦꯕ ꯆꯤꯊꯤ ꯈꯤꯂꯥꯁꯦ꯫ ꯑꯗꯨꯃꯥꯏꯅ ꯏꯁꯤꯡꯗ ꯃꯈꯣꯏꯒꯤ ꯀꯣꯂꯣꯝꯗ ꯊꯥꯊꯅꯔꯒ ꯃꯈꯣꯏꯅ ꯀꯅꯥꯅ ꯌꯣꯛꯀꯗꯣꯔꯤꯅꯣ ꯍꯥꯏꯕꯁꯤ ꯃꯣꯏ ꯆꯤꯊꯤ ꯈꯤꯂꯥ ꯇꯧꯅꯔꯒ ꯌꯦꯡꯅꯩꯌꯦꯕ꯫ ꯑꯗꯨꯒ ꯏꯁꯤꯡꯗ ꯀꯣꯂꯣꯝ ꯊꯥꯊꯅꯔꯒ ꯌꯦꯡꯅꯩ꯫ ꯑꯗꯨꯕꯨꯅꯤ ꯁꯤꯗ ꯍꯥꯏꯔꯤꯁꯦ꯫ ꯏꯖ ꯌꯨꯜꯀꯨꯅ, ꯍꯦꯛ ꯊꯥꯊꯩꯌꯦ ꯃꯈꯣꯏꯅ, ꯊꯥꯊꯩ ꯃꯈꯣꯏꯅ, ꯑꯀꯂꯥꯃꯍꯨꯝ, ꯃꯈꯣꯏꯒꯤ ꯀꯣꯂꯣꯝꯁꯤꯡꯗꯨ, ꯑꯌꯨꯍꯨꯝ, ꯃꯈꯣꯏꯒꯤ ꯃꯅꯨꯡꯗꯒꯤ ꯀꯅꯥꯅ, ꯌꯛꯐꯨꯂꯨ, ꯌꯣꯛꯀꯅꯤ ꯃꯔꯤꯌꯝꯕꯨ꯫ ꯃꯈꯣꯏꯒꯤ ꯃꯅꯨꯡꯗꯒꯤ ꯀꯅꯥꯅ ꯃꯔꯤꯌꯝꯕꯨ ꯌꯣꯛꯀꯗꯕꯅꯣ ꯍꯥꯏꯕꯁꯤꯒꯤ ꯃꯔꯝꯗ ꯃꯈꯣꯏ ꯃꯈꯣꯏꯅ ꯃꯈꯣꯏꯒꯤ ꯀꯣꯂꯣꯝꯁꯤꯡ ꯑꯗꯨ ꯊꯥꯊꯔꯒ ꯀꯨꯔꯥ ꯑꯟꯗꯥꯖꯤ ꯇꯧꯏ, ꯆꯤꯊꯤ ꯈꯤꯂꯥ ꯇꯧꯋꯦꯕ꯫ ꯑꯗꯨꯒꯤ ꯃꯇꯝꯗꯨꯗ ꯃꯨꯍꯝꯃꯗ ꯅꯪ ꯂꯩꯕ ꯅꯠꯇꯦ ꯀꯩꯁꯨ꯫ ꯅꯪ ꯄꯣꯛꯇ꯭ꯔꯤꯕ꯫ ꯋꯃꯥ ꯀꯨꯟꯇ ꯂꯗꯩꯍꯤꯝ, ꯑꯃꯁꯨꯡ ꯅꯍꯥꯛ ꯃꯇꯝ ꯃꯈꯣꯏꯒꯤ ꯃꯅꯥꯛꯇ ꯂꯩꯇꯤꯌꯦ ꯃꯇꯝ ꯑꯗꯨꯗ, ꯏꯖ ꯌꯈꯇꯁꯤꯃꯨꯟ, ꯃꯈꯣꯏꯅ ꯍꯦꯛ ꯈꯠꯅꯔꯤꯕ ꯃꯇꯝꯗꯨꯗ꯫ ꯈꯠꯅꯩꯌꯦꯕ ꯃꯈꯣꯏ ꯃꯁꯦꯟ, ꯈꯠꯅꯕ ꯍꯥꯏꯗꯤ ꯖꯒ꯭ꯔꯥ ꯇꯧꯅꯩꯌꯦꯕ, ꯃꯨꯟꯅꯩꯌꯦꯕ ꯑꯉꯥꯡꯁꯤ ꯃꯔꯝꯗ꯫ ꯏꯈꯇꯤꯂꯥꯐꯥꯠ ꯂꯩꯅꯩꯌꯦꯕ, "ꯑꯩ ꯌꯣꯛꯀꯅꯤ, ꯑꯩ ꯌꯣꯛꯀꯅꯤ, ꯑꯩ ꯌꯥꯔꯣꯏ, ꯑꯩ ꯌꯣꯛꯀꯅꯤ, ꯑꯩ ꯌꯥꯔꯣꯏ, ꯑꯩ ꯌꯣꯛꯀꯅꯤ"꯫ ꯃꯈꯣꯏꯅ ꯖꯒ꯭ꯔꯥ ꯇꯧꯅꯕ ꯃꯇꯝꯗꯨ ꯃꯔꯤꯌꯝꯁꯤ ꯀꯅꯥꯅ ꯌꯣꯛꯀꯗꯕꯅꯣ ꯍꯥꯏꯕꯒꯤ ꯃꯔꯝꯗ ꯖꯒ꯭ꯔꯥ ꯇꯧꯅꯕ ꯃꯇꯝꯗꯨꯗꯁꯨ ꯅꯪ ꯂꯩꯇꯦ꯫ ꯃꯈꯣꯏꯅ ꯖꯒ꯭ꯔꯥ ꯇꯧꯅꯔꯕꯒꯤ ꯃꯇꯨꯡꯗ, "ꯐꯔꯦ, ꯑꯗꯨꯗꯤ ꯆꯤꯊꯤ ꯈꯤꯂꯥ ꯇꯧꯅꯔꯁꯦꯅ" ꯆꯤꯊꯤ ꯈꯤꯂꯥ ꯇꯧꯅꯕ ꯃꯇꯝꯗ ꯑꯗꯨꯗꯁꯨ ꯃꯨꯍꯝꯃꯗ ꯅꯪ ꯂꯩꯕ ꯅꯠꯇꯦ꯫ ꯑꯗꯨꯕꯨ ꯑꯩꯅ ꯅꯉꯣꯟꯗ ꯈꯪꯍꯜꯂꯤꯁꯦ, ꯃꯁꯤ ꯒꯥꯏꯕꯤ ꯄꯥꯎꯅꯤ ꯅꯉꯣꯟꯗ ꯈꯪꯍꯜꯂꯤꯁꯦ꯫ ꯃꯁꯤ ꯗꯂꯤꯜꯅꯤ ꯀꯔꯤ? ꯅꯪ ꯅꯕꯤꯅꯤ ꯍꯥꯏꯕꯒꯤ꯫ ꯃꯃꯥꯡꯗ ꯊꯣꯛꯈꯤꯕ, ꯅꯪ ꯄꯣꯛꯇ꯭ꯔꯤꯉꯩꯗ ꯊꯣꯛꯈꯤꯕ ꯊꯧꯗꯣꯛ ꯑꯃꯒꯤ ꯋꯥꯔꯤꯕꯨ ꯂꯤꯔꯒ ꯅꯉꯣꯟꯗ ꯈꯪꯍꯜꯂꯛꯄ ꯍꯥꯏꯕꯁꯦ, ꯅꯪ ꯅꯕꯤꯅꯤ ꯍꯥꯏꯕꯒꯤ ꯑꯁꯦꯡꯕ ꯗꯂꯤꯜꯅꯦꯕ ꯁꯦ ꯑꯩꯒꯤ ꯃꯥꯏꯀꯩꯗꯒꯤ꯫ ꯑꯜꯂꯥꯍꯅ ꯍꯥꯏ꯫ ꯏꯖ ꯍꯦꯛ, ꯀꯥꯂꯇꯤꯜ ꯃꯂꯥꯏꯀꯇꯨ, ꯍꯥꯏꯈꯤ ꯃꯂꯥꯏꯀꯦ ꯐꯔꯤꯁꯇꯥꯁꯤꯡꯅ, ꯌꯥ ꯃꯔꯤꯌꯝ, ꯍꯦ ꯃꯔꯤꯌꯝ, ꯏꯟꯅꯜꯂꯥꯍ, ꯇꯁꯦꯡꯅꯃꯛ ꯑꯜꯂꯥꯍ ꯇꯕꯥꯔꯛ ꯋ ꯇꯥꯂꯥꯅ, ꯌꯨꯕꯁꯤꯔꯨꯀꯤ, ꯅꯉꯣꯟꯗ ꯍꯔꯥꯎ ꯄꯥꯎ ꯄꯤꯔꯤꯕꯅꯤ, ꯑꯉꯥꯡ ꯌꯨꯕꯁꯁꯤꯔꯨꯀꯤ, ꯍꯔꯥꯎ ꯄꯥꯎ ꯄꯤꯔꯤꯕꯅꯤ, ꯕꯤꯀꯂꯤꯃꯥꯇꯤꯟ, ꯑꯜꯂꯥꯍꯒꯤ ꯍꯨꯀꯨꯝ ꯑꯃ, ꯃꯤꯟꯍꯨ, ꯑꯜꯂꯥꯍꯒꯤ ꯃꯥꯏꯀꯩꯗꯒꯤ, ꯑꯜꯂꯥꯍꯒꯤ ꯃꯥꯏꯀꯩꯗꯒꯤ ꯂꯥꯛꯄ ꯃꯣꯖꯤꯖꯥꯒꯤ ꯃꯑꯣꯡꯗ ꯂꯥꯛꯄ ꯍꯨꯀꯨꯝ ꯑꯃꯒꯤ ꯅꯉꯣꯟꯗ ꯍꯔꯥꯎ ꯄꯥꯎ ꯄꯤꯔꯤꯕꯅꯤ꯫ ꯑꯜꯂꯥꯍꯒꯤ ꯃꯥꯏꯀꯩꯗꯒꯤ ꯂꯥꯛꯄ ꯃꯣꯖꯤꯖꯥꯒꯨꯝꯂꯕ ꯍꯨꯀꯨꯝ ꯑꯗꯨꯗꯤ ꯀꯅꯥꯅꯣ? ꯏꯁꯥꯅꯤ꯫ ꯏꯁꯥꯒꯤ ꯍꯔꯥꯎ ꯄꯥꯎ ꯅꯉꯣꯟꯗ ꯑꯩꯅ ꯄꯤꯔꯤꯕꯅꯤ ꯁꯤꯅ ꯑꯜꯂꯥꯍꯅ ꯍꯥꯏꯔꯤꯁꯦ꯫ ꯌꯥ ꯃꯔꯤꯌꯝ, ꯍꯦ ꯃꯔꯤꯌꯝ, ꯏꯟꯅ ꯑꯜꯂꯥꯍ ꯌꯨꯕꯁꯁꯤꯔꯨꯀꯤ, ꯑꯩꯅ ꯅꯉꯣꯟꯗ ꯑꯜꯂꯥꯍ ꯇꯕꯥꯔꯛ ꯋ ꯇꯥꯂꯥꯅ ꯍꯔꯥꯎ ꯄꯥꯎ ꯄꯤꯔꯤ ꯅꯉꯣꯟꯗ, ꯕꯤꯀꯂꯤꯃꯥꯇꯤꯟ ꯃꯤꯟꯍꯨ, ꯑꯜꯂꯥꯍꯒꯤ ꯃꯥꯏꯀꯩꯗꯒꯤ ꯍꯨꯀꯨꯝ ꯑꯃꯒꯤ ꯅꯉꯣꯟꯗ ꯍꯔꯥꯎ ꯄꯥꯎ ꯄꯤꯔꯤ꯫ ꯑꯜꯂꯥꯍꯒꯤ ꯃꯥꯏꯀꯩꯗꯒꯤ ꯍꯨꯀꯨꯝ ꯑꯃꯒꯤ ꯍꯔꯥꯎ ꯄꯥꯎ ꯄꯤꯔꯤ ꯍꯥꯏꯕꯒꯤ ꯃꯇꯂꯕꯇꯤ ꯑꯜꯂꯥꯍꯒꯤ ꯃꯥꯏꯀꯩꯗꯒꯤ ꯅꯪꯒꯤ ꯅꯆꯥ ꯏꯁꯥ ꯄꯣꯛꯀꯅꯤ ꯍꯥꯏꯕꯒꯤ ꯅꯉꯣꯟꯗ ꯍꯔꯥꯎ ꯄꯥꯎ ꯄꯤꯔꯤ ꯁꯤꯅꯤ ꯍꯥꯏꯔꯤꯁꯦ꯫ ꯏꯁꯃꯨꯍꯨ, ꯃꯍꯥꯛꯀꯤ ꯃꯃꯤꯡꯗꯤ ꯃꯁꯤꯍ ꯁꯤ ꯂꯀꯕꯅꯤ꯫ ꯏꯁꯥ ꯕꯅꯨ ꯃꯔꯤꯌꯝ, ꯃꯍꯥꯛꯀꯤ ꯃꯃꯤꯡꯗꯤ ꯃꯁꯤꯍꯅꯤ, ꯏꯁꯥ, ꯃꯔꯤꯌꯝꯒꯤ ꯃꯆꯥ ꯏꯁꯥꯅꯤ ꯃꯍꯥꯛꯀꯤ ꯃꯃꯤꯡꯗꯤ꯫ ꯋꯥꯖꯤꯍꯟ, ꯃꯍꯥꯛꯁꯤ ꯊꯥꯛ ꯌꯥꯝꯅ ꯋꯥꯡꯒꯅꯤ꯫ ꯐꯤꯗ ꯗꯨꯟꯌꯥ ꯋꯜ ꯑꯥꯈꯤꯔꯥ, ꯗꯨꯟꯌꯥ ꯑꯃꯁꯨꯡ ꯑꯥꯈꯤꯔ ꯑꯅꯤꯃꯛꯇ ꯃꯍꯥꯛꯀꯤ ꯊꯥꯛ ꯌꯥꯝꯅ ꯋꯥꯡꯒꯅꯦꯕ꯫ ꯋ ꯃꯤꯅꯜ ꯃꯨꯀꯔꯔꯕꯤꯟ, ꯑꯃꯁꯨꯡ ꯃꯍꯥꯛꯁꯤ ꯑꯜꯂꯥꯍꯒꯤ ꯌꯥꯝꯅ ꯅꯛꯁꯤꯟꯅꯕ ꯕꯟꯗꯥꯁꯤꯡꯒꯤ ꯃꯅꯨꯡꯗꯒꯤ ꯑꯗꯨꯒꯨꯝꯕ ꯃꯨꯀꯔꯔꯕ ꯕꯟꯗꯥ ꯑꯣꯏꯒꯅꯦꯕ ꯃꯍꯥꯛ꯫ ꯏꯁꯥ ꯑꯂꯩꯍꯤ ꯁꯂꯥꯇꯨ ꯋꯁꯁꯂꯥꯝꯁꯦ꯫ ꯑꯜꯂꯥꯍꯒꯤ ꯃꯥꯏꯀꯩꯗꯒꯤ ꯃꯔꯤꯌꯝꯗ ꯀꯔꯤ ꯍꯥꯏꯔꯦ? ꯃꯔꯤꯌꯝꯗ ꯀꯔꯤ ꯍꯥꯏꯔꯦ? "ꯑꯦ ꯃꯔꯤꯌꯝ, ꯅꯪꯒꯤ ꯅꯆꯥꯅꯨꯄꯥ ꯑꯃ ꯄꯣꯛꯀꯅꯤꯌꯦ, ꯃꯥꯒꯤ ꯃꯃꯤꯡꯗꯤ ꯏꯁꯥ ꯀꯧꯒꯅꯤꯌꯦ, ꯃꯁꯤꯍꯨ ꯏꯁꯥ ꯏꯕꯅꯨ ꯏꯁꯥ ꯀꯧꯒꯅꯦꯕ꯫ ꯃꯍꯥꯛ ꯊꯥꯛ ꯌꯥꯝꯅ ꯋꯥꯡꯒꯅꯤ ꯗꯨꯅꯤꯌꯥꯗ, ꯁꯤ ꯃꯍꯥꯛꯀꯤ ꯃꯣꯖꯤꯖꯥꯅꯤ꯫ ꯋ ꯃꯤꯅꯜ ꯃꯨꯀꯔꯔꯕꯤꯟ, ꯃꯍꯥꯛ ꯑꯜꯂꯥꯍꯒꯤ ꯃꯨꯀꯔꯔꯕ ꯕꯟꯗꯥꯁꯤꯡꯒꯤ ꯃꯅꯨꯡꯗꯒꯤ ꯑꯣꯏꯒꯅꯤ, ꯅꯛꯁꯤꯟꯅꯕ꯫ ꯁꯤ ꯃꯍꯥꯛꯀꯤ ꯃꯣꯖꯤꯖꯥꯅꯤ꯫ ꯋ ꯌꯨꯀꯜꯂꯤꯃꯨꯟ ꯅꯥꯁ, ꯋꯥꯔꯤ ꯁꯥꯟꯅꯒꯅꯤꯌꯦ, ꯅꯥꯁꯥ, ꯃꯤꯑꯣꯏꯕꯁꯤꯡꯗ, ꯐꯤꯜ ꯃꯍꯗꯤ, ꯃꯃꯥꯒꯤ ꯇꯝꯄꯥꯛꯇ꯫" ꯏꯁꯥ ꯑꯂꯩꯍꯤ ꯁꯂꯥꯇꯨ ꯋꯁꯁꯂꯥꯝꯁꯤ ꯄꯣꯛꯂꯛꯄꯒ ꯃꯃꯥ ꯃꯔꯤꯌꯝꯒꯤ ꯇꯝꯄꯥꯛꯇ ꯂꯩꯅ ꯂꯩꯅ ꯃꯤꯌꯥꯝꯒ ꯋꯥꯔꯤ ꯁꯥꯟꯅꯒꯅꯦꯕ, ꯃꯤꯒ ꯋꯥ ꯉꯥꯡꯅꯒꯅꯦꯕ꯫ ꯑꯄꯤꯛꯄ ꯄꯣꯛꯂꯛꯄꯇ ꯉꯥꯏꯔꯤꯕ ꯑꯉꯥꯡ ꯑꯃꯅ ꯑꯍꯟ ꯑꯃꯅ ꯉꯥꯡꯕꯒꯨꯝꯅ ꯒ꯭ꯌꯥꯟ ꯇꯥꯅ ꯚꯥꯞ ꯇꯥꯅ ꯋꯥꯔꯤ ꯁꯥꯟꯅꯔꯛꯄ ꯍꯥꯏꯕꯁꯦ ꯃꯁꯤ ꯅꯕꯤꯒꯤ ꯃꯣꯖꯤꯖꯥꯅꯤ꯫ ꯋ ꯀꯍꯂ, ꯃꯄꯨꯡ ꯐꯥꯕ ꯎꯃꯔ ꯑꯃꯁꯨ ꯑꯣꯏꯔꯛꯈꯤꯅꯤꯌꯦ꯫ ꯃꯄꯨꯡ ꯐꯥꯕ ꯎꯃꯔ ꯑꯃꯒꯤ ꯑꯣꯏꯔꯒ ꯑꯗꯨꯒꯤ ꯃꯇꯝꯗꯁꯨ ꯃꯍꯥꯛ ꯋꯥꯔꯤ ꯁꯥꯟꯅꯈꯤꯒꯅꯦꯕ ꯃꯤꯑꯣꯏꯕꯁꯤꯡꯒ꯫ ꯃꯄꯨꯡ ꯐꯥꯕ ꯎꯃꯔ ꯑꯃ ꯑꯣꯏꯔꯒ ꯃꯍꯥꯛ ꯋꯥꯔꯤ ꯁꯥꯟꯅꯈꯤꯒꯅꯦꯕ꯫ ꯋ ꯃꯤꯅꯁ ꯁꯥꯂꯤꯍꯤꯟ, ꯃꯄꯨꯡ ꯐꯥꯕ ꯑꯍꯜ ꯑꯣꯏꯔꯕ ꯑꯙꯤꯔ ꯎꯃꯔ ꯍꯥꯏꯕꯅꯤ, ꯑꯙꯤꯔ ꯎꯃꯔ, ꯃꯄꯨꯡ ꯐꯥꯕ ꯎꯃꯔ꯫ ꯍꯥꯏꯗꯤ ꯀꯨꯏꯔꯕ, ꯃꯇꯝ ꯁꯥꯡꯅ ꯀꯨꯏꯔꯕ ꯑꯍꯜ ꯑꯣꯏꯔꯕ ꯎꯃꯔ ꯑꯃ ꯅꯉꯣꯟꯗ ꯄꯤꯔꯛꯀꯅꯤ, ꯑꯗꯨꯒꯤ ꯃꯇꯝꯗꯁꯨ ꯅꯪ ꯃꯤꯌꯥꯝꯒ ꯋꯥꯔꯤ ꯁꯥꯟꯅꯒꯅꯤ ꯍꯥꯏꯕꯅꯦꯕ꯫ ꯑꯗꯨ ꯃꯄꯨꯡ ꯐꯥꯕ ꯑꯍꯜ ꯑꯣꯏꯔꯕ ꯎꯃꯔꯗꯨ ꯌꯧꯗ꯭ꯔꯤꯑꯕ ꯃꯥ ꯍꯧꯖꯤꯛ꯫ ꯌꯧꯗ꯭ꯔꯤꯉꯩꯗꯅꯦꯕ ꯃꯥꯕꯨ ꯑꯜꯂꯥꯍꯅ ꯊꯥꯡꯒꯠꯈ꯭ꯔꯤꯁꯦ꯫ ꯑꯗꯨꯅꯗꯤ ꯃꯄꯨꯡ ꯐꯥꯕ ꯎꯃꯔ ꯑꯃ ꯗꯨꯅꯤꯌꯥꯁꯤꯗ ꯂꯥꯛꯑꯒ ꯃꯥ ꯂꯩꯔꯛꯈꯤꯗꯧꯔꯤꯑꯕ꯫ ꯋꯥꯀꯥ ꯍꯂꯣꯡ ꯍꯥꯏꯁꯤ ꯑꯙꯦꯔ ꯎꯃꯔ ꯍꯥꯏꯕꯅꯤ, ꯄꯨꯔꯥ ꯃꯄꯨꯡ ꯐꯥꯔꯕ ꯂꯤꯔꯕ ꯎꯃꯔ ꯍꯥꯏꯕꯅꯤ, ꯆꯍꯤ ꯌꯥꯝꯅ ꯌꯥꯝꯃꯕ꯫ ꯋꯥꯀꯥ ꯍꯂꯣꯡ ꯍꯥꯏꯁꯤ ꯂꯣꯒꯠꯇ꯫ ꯑꯗꯨ ꯑꯣꯏꯇꯥꯔꯗꯤ ꯃꯥ ꯃꯄꯨꯡ ꯐꯥꯕ ꯎꯃꯔ ꯑꯃ ꯂꯩꯔꯛꯈꯤꯅꯦꯕ ꯍꯧꯖꯤꯛ꯫ ꯋꯥ ꯃꯤꯅ ꯁꯥꯂꯤꯍꯤꯟ, ꯑꯃꯁꯨꯡ ꯃꯍꯥꯛ ꯅꯦꯛ ꯁꯥꯂꯤꯍ ꯕꯟꯗꯥꯁꯤꯡꯒꯤ ꯃꯅꯨꯡꯗꯒꯤ ꯑꯗꯨꯒꯨꯝꯕ ꯑꯜꯂꯥꯍꯒꯤ ꯅꯦꯛ ꯆꯥꯟꯕꯤꯔꯕ ꯃꯅꯥꯏ ꯑꯃ ꯑꯣꯏꯔꯛꯈꯤꯅꯦꯕ ꯃꯍꯥꯛꯁꯦ꯫ ꯁꯤ ꯀꯅꯥꯗ ꯄꯤꯔꯤꯃꯣ ꯁꯤ ꯄꯥꯎꯁꯦ, ꯄꯥꯎꯖꯦꯜꯁꯦ? ꯏꯁꯥꯒꯤ ꯃꯣꯖꯤꯖꯥ ꯃꯌꯥꯝꯁꯤ ꯀꯅꯥꯗꯅꯣ ꯄꯤꯔꯤꯁꯦ? ꯑꯜꯂꯥꯍꯅ ꯃꯍꯥꯛꯀꯤ ꯃꯃꯥ ꯏꯕꯦꯝꯃ ꯃꯔꯤꯌꯝꯗꯅꯦꯕ ꯄꯤꯔꯤꯁꯦ꯫ ꯑꯦ ꯃꯔꯤꯌꯝ, ꯅꯪꯅ ꯄꯣꯛꯀꯗꯧꯔꯤꯕ ꯑꯉꯥꯡꯁꯤ ꯏꯁꯥ ꯀꯧꯒꯅꯤ, ꯃꯥꯁꯤ ꯋꯥꯖꯤꯍꯟ ꯊꯥꯛ ꯋꯥꯡꯒꯅꯤ, ꯗꯨꯅꯤꯌꯥ ꯑꯃꯁꯨꯡ ꯑꯥꯈꯤꯔꯠꯇ, ꯃꯤꯅꯜ ꯃꯨꯀꯔꯔꯕꯤꯟ ꯑꯣꯏꯔꯒꯅꯤ, ꯃꯨꯀꯔꯔꯤꯕ ꯕꯟꯗꯥ ꯑꯣꯏꯔꯒꯅꯤ, ꯋꯥ ꯌꯨꯀꯜꯂꯤꯃꯟ ꯅꯥꯁ ꯐꯤꯜ ꯃꯍꯗꯤ, ꯃꯃꯥꯒꯤ ꯇꯝꯄꯥꯛꯇꯒꯤ ꯍꯧꯅ ꯃꯍꯥꯛ, ꯅꯪꯒꯤ ꯇꯝꯄꯥꯛꯇꯒꯤ ꯍꯧꯅ ꯃꯍꯥꯛ ꯋꯥꯔꯤ ꯁꯥꯟꯅꯒꯅꯤ, ꯋꯥ ꯀꯍꯂꯟ, ꯑꯍꯜ ꯑꯣꯏꯔꯕꯒꯤ ꯎꯃꯔꯗꯁꯨ ꯃꯍꯥꯛ ꯃꯤꯌꯥꯝꯒ ꯋꯥꯔꯤ ꯁꯥꯟꯅꯒꯅꯤ, ꯋꯥ ꯃꯤꯅ ꯁꯥꯂꯤꯍꯤꯟ, ꯃꯍꯥꯛ ꯑꯜꯂꯥꯍꯒꯤ ꯅꯦꯛ ꯁꯥꯂꯤꯍ ꯕꯟꯗꯥꯁꯤꯡ ꯑꯣꯏꯒꯅꯤꯅ ꯃꯃꯥꯗ ꯄꯥꯎꯖꯦꯜ ꯑꯃ ꯍꯥꯟꯅ ꯄꯤꯔꯤꯃꯤ, ꯍꯔꯥꯎ ꯄꯥꯎ꯫ ꯅꯪꯅ ꯄꯣꯛꯀꯗꯧꯔꯤꯕ ꯅꯆꯥꯁꯦ ꯑꯆꯝꯕ ꯅꯠꯇꯦ, ꯅꯕꯤꯅꯤ꯫ ꯃꯍꯥꯛꯄꯨ ꯑꯩꯅ ꯌꯥꯔꯕ ꯃꯤ ꯑꯣꯏꯒꯗꯧꯔꯤꯕꯅꯤ, ꯃꯍꯥꯛ ꯑꯩꯅ ꯌꯥꯔꯕ ꯕꯟꯗꯥ ꯑꯣꯏꯒꯗꯧꯔꯤꯕꯅꯤ, ꯃꯍꯥꯛꯀꯤ ꯑꯩꯅ ꯑꯉꯛ ꯑꯉꯛꯄ ꯃꯣꯖꯤꯖꯥ ꯄꯤꯒꯗꯧꯔꯤꯕꯅꯤ, ꯃꯔꯤꯌꯝ, ꯅꯪ ꯁꯤꯅꯤ ꯍꯥꯏꯔꯤꯁꯤ꯫ ꯑꯗꯨꯗ ꯃꯔꯤꯌꯝꯅ ꯏꯉꯛ ꯉꯛꯅ ꯍꯥꯏ, ꯀꯥꯂꯠ, ꯃꯍꯥꯛꯅ ꯍꯥꯏ, ꯃꯔꯤꯌꯝꯅ, ꯔꯕꯤ, ꯍꯦ ꯑꯩꯒꯤ ꯃꯄꯨ, ꯑꯟꯅꯥ, ꯀꯃꯥꯏꯅ ꯇꯧꯗꯅ, ꯀꯗꯥꯏꯗꯒꯤ, ꯌꯀꯨꯅꯨ, ꯑꯣꯏꯗꯧꯔꯤꯕꯅꯣ, ꯂꯤ, ꯑꯩꯒꯤ, ꯑꯩꯉꯣꯟꯗ, ꯋꯥꯂꯗꯨꯟ, ꯏꯆꯥ꯫ ꯑꯩ ꯀꯃꯥꯏꯅ ꯏꯆꯥ ꯄꯣꯛꯀꯗꯧꯔꯤꯅꯣ ꯁꯤꯅꯦ ꯃꯔꯤꯌꯝꯅ ꯍꯥꯏꯔꯤꯁꯤ꯫ ꯃꯔꯤꯌꯝꯗꯤ ꯂꯩꯁꯥꯕꯤꯅꯤꯅ꯫ ꯃꯥꯗꯤ ꯂꯩꯁꯥꯕꯤꯅꯤ, ꯕꯩꯇꯨꯜ ꯃꯨꯀꯗꯁꯀꯤ ꯈꯥꯗꯤꯃꯥꯅꯤ, ꯅꯠꯇ꯭ꯔꯥ? ꯏꯕꯥꯗꯠ ꯒꯨꯖꯥꯔꯅꯤ, ꯃꯁꯖꯤꯗꯀꯤ ꯈꯥꯗꯤꯃꯥ ꯑꯣꯏꯅ ꯂꯩꯕꯅꯤ꯫ ꯑꯗꯣ ꯑꯩꯗꯤ ꯂꯩꯁꯥꯕꯤꯅꯤ, ꯑꯩ ꯀꯃꯥꯏꯅ ꯑꯉꯥꯡ ꯄꯣꯛꯀꯗꯧꯔꯤꯕꯅꯣꯕ? ꯑꯉꯥꯡ ꯄꯣꯛꯅꯕꯒꯤꯗꯃꯛꯇ ꯖꯔꯤꯌꯥꯁꯤ ꯀꯔꯤꯅꯣ, ꯑꯁꯕꯥꯕꯁꯤ ꯀꯔꯤꯅꯣ ꯍꯥꯏ ꯀꯥꯟꯗ ꯅꯤꯀꯥꯅꯤ꯫ ꯅꯤꯀꯥꯅꯦꯕ꯫ ꯅꯤꯀꯥꯅꯤ, ꯄꯩꯒꯥꯝꯅꯤ꯫ ꯄꯩꯒꯥꯝꯁꯨ ꯂꯥꯛꯇ꯭ꯔꯤ, ꯅꯤꯀꯥꯁꯨ ꯂꯥꯛꯇ꯭ꯔꯤ꯫ ꯀꯤꯁꯤ ꯚꯤ ꯑꯉꯥꯡ ꯄꯣꯛꯅꯅꯕꯒꯤ ꯖꯔꯤꯌꯥ ꯑꯃꯐꯥꯎꯕ ꯑꯩꯉꯣꯟꯗ ꯐꯪꯕ ꯂꯩꯇ꯭ꯔꯤ ꯍꯧꯖꯤꯛ꯫ ꯁꯤꯅꯤ ꯃꯥꯅ ꯍꯥꯏꯁꯤ꯫ ꯋꯥꯂꯝ ꯌꯝꯁꯁꯅꯤ, ꯑꯩꯕꯨ ꯁꯣꯛꯇ꯭ꯔꯤ ꯀꯅꯥꯒꯨꯝꯕ ꯑꯃ ꯐꯥꯎꯅ꯫ ꯋꯥꯂꯝ ꯌꯝꯁꯁꯅꯤ, ꯑꯩꯕꯨ ꯁꯣꯛꯇ꯭ꯔꯤꯌꯦ꯫ ꯕꯁꯔꯨꯟ, ꯀꯅꯥꯒꯨꯝꯕ ꯕꯁꯔ, ꯏꯟꯁꯥꯟ, ꯃꯤꯑꯣꯏꯕ ꯑꯃ ꯐꯥꯎꯅ ꯑꯩꯕꯨ ꯁꯣꯛꯇ꯭ꯔꯤꯌꯦ꯫ ꯑꯗꯣ ꯃꯑꯣꯡ ꯀꯃꯥꯏꯅ ꯑꯩ ꯄꯣꯛꯀꯗꯣꯏꯅꯣ ꯑꯉꯥꯡ? ꯁꯤꯅ ꯃꯥꯅ ꯍꯪꯉꯤꯁꯤ꯫ ꯑꯗ ꯑꯜꯂꯥꯍ ꯇꯕꯥꯔꯛ ꯋ ꯇꯥꯂꯥꯅ ꯀꯥꯜ ꯍꯥꯏ, ꯑꯜꯂꯥꯍꯅ ꯍꯥꯏ ꯀꯔꯤꯅ? ꯀꯖꯥꯂꯤꯀ, ऐसे ही अल्लाह पैदा कर देता है जिसको चाहता है, ꯁꯤꯅ ꯑꯜꯂꯥꯍꯅ ꯍꯥꯏ꯫ ꯀꯖꯥꯂꯤꯀ ꯑꯜꯂꯥꯍꯨ ꯌꯈꯂꯨꯀꯨ ꯃꯥ ꯌꯁꯥꯎ, ꯃꯑꯣꯡ ꯑꯁꯨꯝ ꯇꯧꯗꯨꯅ ꯑꯜꯂꯥꯍ ꯇꯕꯥꯔꯛ ꯋ ꯇꯥꯂꯥꯗꯤ ꯄꯣꯛꯍꯟꯕ ꯉꯝꯃꯤꯅꯦ, ꯄꯣꯛꯍꯟꯒꯗꯣꯔꯤꯕꯅꯤꯅꯦ ꯑꯜꯂꯥꯍꯅ, ꯃꯥ ꯌꯁꯥꯎ, ꯃꯍꯥꯛꯅ ꯄꯥꯝꯕ ꯃꯑꯣꯡ ꯑꯗꯨꯗ꯫ ꯃꯥ ꯌꯁꯥꯎ, ꯃꯍꯥꯛꯅ ꯄꯥꯝꯕ ꯃꯑꯣꯡ ꯑꯗꯨꯗ ꯑꯜꯂꯥꯍ ꯇꯕꯥꯔꯛ ꯋꯥ ꯇꯥꯂꯥꯅ ꯑꯧꯂꯥꯗ ꯄꯣꯛꯍꯟꯒꯗꯧꯔꯤꯕꯅꯤꯅꯦ꯫ ꯁꯤꯅꯦ ꯍꯥꯏꯁꯦ꯫ ꯏꯖꯥ, ꯍꯦꯛ, ꯀꯖꯥ, ꯏꯔꯥꯗꯥ ꯇꯧꯔꯕ, ꯑꯃꯔꯟ, ꯀꯔꯤꯒꯨꯝꯕ ꯊꯕꯛ ꯑꯃꯒꯤ, ꯍꯦꯛ ꯀꯔꯤꯒꯨꯝꯕ ꯊꯕꯛ ꯑꯃꯒꯤ ꯑꯜꯂꯥꯍꯅꯕꯨ ꯇꯧꯔꯒꯦ, ꯑꯣꯏꯍꯜꯂꯒꯦ ꯍꯥꯏꯅ ꯏꯔꯥꯗꯥ ꯇꯧꯈ꯭ꯔꯕꯗꯤ, ꯐꯏꯟꯅꯃꯥ, ꯑꯗꯨ ꯑꯣꯏꯇꯥꯔꯒꯗꯤ, ꯌꯀꯨꯂꯨ, ꯃꯍꯥꯛꯅ ꯍꯥꯏ, ꯂꯍꯨ, ꯄꯣꯠ ꯑꯗꯨꯗ, ꯀꯨꯟ, ꯑꯣꯏꯌꯨ ꯍꯥꯏꯅ, ꯐꯌꯀꯨꯟ, ꯍꯦꯛꯇ ꯑꯣꯏꯌꯦꯕ꯫ ꯀꯔꯤꯒꯨꯝꯕ ꯄꯣꯠ ꯑꯃꯕꯨ ꯑꯜꯂꯥꯍꯅ ꯑꯣꯏꯍꯜꯂꯒꯦ ꯍꯥꯏꯅ ꯏꯔꯥꯗꯥ ꯇꯧꯈ꯭ꯔꯕ ꯇꯥꯔꯕꯗꯤ, ꯑꯜꯂꯥꯍꯅ ꯍꯦꯛꯇ ꯑꯣꯏꯌꯨ ꯍꯥꯏꯕꯒ ꯍꯦꯛꯇ ꯑꯣꯏꯁꯤꯅꯦ ꯑꯜꯂꯥꯍꯅ ꯍꯥꯏꯔꯤꯁꯦ꯫ ꯑꯩꯗꯤ ꯑꯣꯏꯍꯟꯒꯦꯇ ꯉꯝꯕꯅꯤ ꯑꯩꯗꯤ꯫ ꯑꯗꯨꯅ ꯅꯪꯅ ꯅꯤꯄꯥ ꯑꯃꯒ ꯅꯤꯀꯥꯍ ꯇꯧꯗ꯭ꯔꯕꯁꯨ, ꯅꯪꯅꯤ ꯀꯅꯥꯒꯨꯝꯕ ꯏꯟꯁꯥꯟ ꯃꯤꯑꯣꯏꯕ ꯑꯃꯅ ꯅꯪꯕꯨ ꯁꯣꯛꯇ꯭ꯔꯕꯁꯨ, ꯍꯦꯛꯇ ꯑꯩꯗꯤ ꯑꯁꯨꯃꯥꯏꯅ ꯍꯦꯛꯇ ꯑꯗꯨꯝ ꯑꯣꯏꯍꯟꯕ ꯉꯝꯃꯦꯕ, ꯕꯤꯂꯥ ꯋꯥꯁꯇꯥꯗ꯫ ꯀꯅꯥꯒꯨꯝꯕ ꯋꯥꯁꯇꯥ ꯂꯩꯅꯗꯅ ꯑꯩꯗꯤ ꯍꯦꯛꯇ ꯑꯣꯏꯍꯟꯕ ꯉꯝꯃꯤ ꯁꯤꯅꯤ ꯑꯜꯂꯥꯍꯅ ꯍꯥꯏꯔꯤꯁꯤ ꯃꯉꯣꯟꯗ꯫ ꯑꯗꯨꯒ ꯑꯜꯂꯥꯍ ꯇꯕꯥꯔꯛ ꯋꯥ ꯇꯥꯂꯥꯅ ꯀꯔꯤ ꯍꯥꯏ? ꯅꯪꯅ ꯄꯣꯛꯀꯗꯧꯔꯤꯕ ꯅꯆꯥꯗꯣ, ꯋꯥ ꯌꯨꯑꯜꯂꯤꯃꯨꯍꯨ, ꯑꯩꯅ ꯇꯝꯕꯤꯒꯅꯤꯌꯦ ꯃꯍꯥꯛꯄꯨ ꯀꯤꯇꯥꯕ, ꯀꯤꯇꯥꯕ ꯇꯝꯕꯤꯒꯅꯦꯕ꯫ ꯀꯤꯇꯥꯕ ꯇꯥꯛꯄꯤꯒꯅꯤ, ꯇꯝꯕꯤꯒꯅꯦꯕ꯫ ꯀꯤꯇꯥꯕ ꯍꯥꯏꯗꯤ ꯃꯥ ꯏꯟꯖꯤꯜ, ꯏꯟꯖꯤꯜ ꯃꯉꯣꯟꯗ ꯊꯥꯔꯛꯑꯗꯤ ꯇꯥꯛꯄꯤꯔꯦ, ꯇꯝꯕꯤꯔꯦꯗꯅ ꯃꯉꯣꯟꯗ ꯈꯪꯍꯜꯂꯦ ꯏꯁꯥꯗ꯫ ꯏꯁꯥꯗ ꯑꯩꯅ ꯀꯤꯇꯥꯕꯀꯤ ꯃꯔꯣꯟ ꯈꯪꯍꯟꯒꯅꯦꯕ꯫ ꯏꯟꯖꯤꯜꯗꯨ꯫ ꯋꯜ ꯍꯤꯛꯃꯇ, ꯌꯥꯝꯅ ꯑꯔꯣꯠꯄ, ꯆꯦꯛꯁꯤꯟꯕ, ꯌꯥꯝꯅ ꯃꯅꯨꯡ ꯍꯟꯖꯤꯟꯕ, ꯅꯨꯡꯒꯤ ꯑꯣꯏꯕ ꯏꯜꯃ, ꯅꯨꯡꯒꯤ ꯑꯣꯏꯕ ꯑꯔꯣꯠꯄ ꯅꯣꯂꯦꯖ, ꯑꯀꯨꯞꯄ ꯕꯥꯔꯤꯀꯤ ꯃꯁꯥꯏꯜ ꯑꯩꯅ ꯃꯉꯣꯟꯗ ꯈꯪꯍꯟꯒꯅꯤ꯫ ꯍꯤꯛꯃꯠ, ꯍꯤꯛꯃꯠꯀꯤ ꯑꯣꯏꯕ ꯅꯨꯡꯒꯤ ꯑꯣꯏꯕ ꯋꯥꯐꯝ ꯑꯩꯅ ꯃꯉꯣꯟꯗ ꯇꯥꯛꯄꯤꯒꯅꯤ, ꯑꯃꯁꯨꯡ ꯀꯤꯇꯥꯕꯁꯨ ꯑꯩꯅ ꯃꯉꯣꯟꯗ ꯇꯝꯕꯤꯒꯅꯤꯌꯦ꯫ ꯋꯥ ꯇꯧꯔꯥꯇ, ꯇꯧꯔꯥꯠꯇꯨꯁꯨ ꯇꯝꯕꯤꯒꯅꯤ꯫ ꯋꯜ ꯏꯟꯖꯤꯂ, ꯏꯟꯖꯤꯜꯗꯨꯁꯨ ꯑꯩꯅ ꯇꯝꯕꯤꯒꯅꯦꯕ꯫ ꯋꯥ ꯔꯁꯨꯂꯟ, ꯔꯁꯨꯜ ꯑꯣꯏꯅ ꯁꯦꯝꯒꯅꯤ ꯑꯩꯅ, ꯏꯂꯥ ꯕꯅꯤ ꯏꯁꯔꯥꯏꯜ, ꯕꯅꯤ ꯏꯁꯔꯥꯏꯜꯒꯤ ꯀꯧꯝꯒꯤ ꯃꯥꯏꯀꯩꯔꯣꯝꯗ ꯑꯩꯅ ꯃꯍꯥꯛꯄꯨ ꯔꯁꯨꯜ ꯑꯣꯏꯅ ꯊꯥꯒꯅꯤ꯫ ꯑꯟꯅꯤ, ꯏꯁꯥꯅ ꯍꯥꯏꯔꯤꯅꯤ, ꯇꯁꯦꯡꯅꯃꯛ, ꯑꯟꯅꯤ ꯀꯗ, ꯇꯁꯦꯡꯅꯃꯛ ꯑꯩꯍꯥꯛ ꯑꯁꯤ ꯖꯤꯇꯨꯀꯨꯝ, ꯅꯈꯣꯏꯒꯤ ꯅꯅꯥꯛꯇ ꯂꯥꯛꯂꯕꯅꯦ꯫ ꯖꯤꯇꯨ, ꯑꯩ ꯂꯥꯛꯂꯕꯅꯤ, ꯀꯨꯝ, ꯅꯈꯣꯏꯒꯤ ꯅꯅꯥꯛꯇ, ꯕꯤ ꯑꯥꯌꯥꯇꯤꯟ, ꯑꯜꯂꯥꯍꯒꯤ ꯍꯨꯀꯨꯝꯁꯤꯡ ꯄꯨꯔꯒ, ꯃꯤꯔ ꯔꯕꯤꯀꯨꯝ, ꯅꯈꯣꯏꯒꯤ ꯃꯄꯨ ꯄꯔꯣꯔꯗꯤꯒꯥꯔꯒꯤ ꯃꯥꯏꯀꯩꯗꯒꯤ, ꯄꯔꯣꯔꯗꯤꯒꯥꯔꯒꯤ ꯅꯤꯁꯥꯅꯤ ꯍꯨꯀꯨꯝꯁꯤꯡ, ꯑꯥꯌꯥꯠꯁꯤꯡ ꯑꯗꯨꯕꯨ ꯄꯨꯔꯒ ꯑꯩ ꯅꯈꯣꯏꯒꯤ ꯅꯅꯥꯛꯇ ꯂꯥꯛꯂꯕꯅꯤ, ꯑꯁꯨꯝꯅ ꯍꯥꯏꯒꯅꯤ ꯏꯁꯥꯅ꯫ ꯑꯟꯅꯤ, ꯇꯁꯦꯡꯅꯃꯛ ꯑꯩ, ꯑꯈꯂꯨꯀꯨ, ꯁꯦꯝꯗꯣꯛꯄ ꯉꯝꯒꯅꯤꯌꯦ, ꯂꯀꯨꯝ, ꯅꯈꯣꯏꯒꯤꯗꯃꯛꯇ, ꯃꯤꯅꯠꯇꯤꯅꯤ, ꯃꯤꯅꯠꯇꯤꯅꯤ, ꯑꯆꯣꯠꯄ ꯂꯩꯕꯥꯛꯇꯒꯤ, ꯑꯆꯣꯠꯄ ꯂꯩꯕꯥꯛꯇꯒꯤ ꯑꯩ ꯁꯦꯝꯗꯣꯛꯄ ꯉꯝꯒꯅꯤ ꯅꯈꯣꯏꯒꯤꯗꯃꯛꯇ, ꯀꯍꯩꯑꯇꯤ ꯇ꯭ꯋꯥꯏꯔꯤ, ꯎꯆꯦꯛ ꯑꯃꯒꯤ ꯁꯀꯟꯒꯨꯝ꯫ ꯑꯆꯣꯠꯄ ꯂꯩꯕꯥꯛꯅ ꯎꯆꯦꯛ ꯁꯦꯝꯃꯒꯅꯦ, ꯎꯆꯦꯛ ꯁꯦꯝꯕ ꯑꯩ ꯉꯝꯒꯅꯦꯕ ꯅꯈꯣꯏꯒꯤꯗꯃꯛꯇ꯫ ꯂꯩꯕꯥꯛꯅ ꯎꯆꯦꯛꯀꯤ ꯃꯨꯔꯇꯤ ꯁꯥꯕ ꯉꯝꯒꯅꯦꯕ ꯑꯩ ꯁꯀꯜ ꯁꯨꯔꯠ꯫ ꯑꯗꯨꯒ ꯂꯩꯕꯥꯛꯅ ꯎꯆꯦꯛ ꯁꯥꯔꯕꯒꯤ ꯃꯇꯨꯡꯗ ꯎꯆꯦꯛ ꯑꯗꯨꯗ ꯐꯟꯐꯨꯈꯨ, ꯑꯩꯅ ꯅꯤꯡꯁꯥ ꯀꯥꯝꯖꯤꯟꯒꯅꯤ꯫ ꯐꯤꯍꯤ, ꯎꯆꯦꯛ ꯑꯗꯨꯗ, ꯐꯌꯀꯨꯅꯨ, ꯑꯗꯨꯒꯤ ꯃꯇꯨꯡꯗ ꯑꯣꯏꯒꯅꯤꯌꯦ, ꯇꯥꯏꯔꯝ, ꯑꯄꯥꯏꯕ ꯎꯆꯦꯛ, ꯕꯤꯏꯖꯅꯤꯜꯂꯥꯍ, ꯑꯜꯂꯥꯍꯒꯤ ꯍꯨꯀꯨꯝꯗꯒꯤ꯫ ꯁꯤ ꯅꯕꯤꯒꯤ ꯃꯣꯖꯤꯖꯥꯅꯦꯕ꯫ ꯏꯁꯥ ꯑꯂꯩꯍꯤ ꯁꯂꯥꯇꯨ ꯋꯁꯁꯂꯥꯝꯗ ꯑꯜꯂꯥꯍꯅ ꯄꯤꯕ ꯃꯣꯖꯤꯖꯥꯁꯤ ꯀꯩꯅꯣ ꯍꯥꯏꯕ ꯃꯇꯝꯗ, ꯀꯔꯤꯒꯨꯝꯕ ꯂꯩꯕꯥꯛ ꯑꯃꯅ ꯍꯦꯛꯇ ꯎꯆꯦꯛꯀꯤ ꯃꯨꯔꯇꯤ ꯁꯥꯔꯦꯗꯅ, ꯎꯆꯦꯛꯀꯤ ꯃꯨꯔꯇꯤꯁꯦ ꯂꯩꯕꯥꯛꯁꯤꯅ ꯍꯦꯛꯇ ꯁꯥꯔꯕ, ꯑꯗꯨꯒ ꯂꯩꯕꯥꯛꯁꯤꯗ ꯎꯆꯦꯛꯀꯤ ꯃꯨꯔꯇꯤ ꯁꯥꯔꯤꯕ ꯂꯩꯕꯥꯛꯁꯤꯗꯅꯦ ꯍꯦꯛꯇ ꯀꯥꯝꯕ ꯀꯥꯟꯗꯅꯦ, ꯎꯆꯦꯛꯁꯤ ꯍꯦꯛꯇ ꯍꯤꯡꯉꯒ ꯊꯋꯥꯏ ꯄꯥꯜꯂꯒ ꯍꯦꯛꯇ ꯃꯁꯥꯅ ꯍꯦꯛꯇ ꯄꯥꯏꯔ ꯆꯠꯄ꯫ ꯁꯤꯒꯤ ꯃꯣꯖꯤꯖꯥꯁꯤ ꯏꯁꯥ ꯑꯂꯩꯍꯤ ꯁꯂꯥꯇꯨ ꯋꯁꯁꯂꯥꯝꯗ ꯑꯜꯂꯥꯍꯅ ꯄꯤꯌꯦꯕ꯫ ꯁꯤ ꯏꯁꯥ ꯃꯁꯥꯒꯤ ꯃꯔꯣꯟꯅꯤ, ꯃꯁꯥꯅ ꯍꯥꯏꯔꯤꯅꯤ꯫ ꯑꯟꯅꯤ ꯀꯗ ꯖꯤꯑ꯭ꯇꯨꯀꯨꯝ ꯕꯤ ꯑꯥꯌꯥꯇꯤꯟ ꯃꯤꯟ ꯔꯕꯤꯀꯨꯝ, ꯇꯁꯦꯡꯅꯃꯛ ꯑꯩ ꯑꯁꯦ ꯅꯈꯣꯏꯒꯤ ꯅꯅꯥꯛꯇ ꯄꯨꯔꯒ ꯂꯥꯛꯂꯕꯅꯤꯅꯦꯍꯦ, ꯑꯜꯂꯥꯍꯒꯤ ꯇꯧꯕ ꯉꯝꯕ, ꯅꯈꯣꯏꯒꯤ ꯃꯄꯨ ꯄꯔꯣꯔꯗꯤꯒꯥꯔꯒꯤ ꯃꯥꯏꯀꯩꯗꯒꯤ ꯇꯧꯕ ꯉꯝꯕ ꯍꯨꯀꯨꯝ ꯁꯛꯇꯤ, ꯃꯣꯖꯤꯖꯥꯁꯤꯡ ꯑꯩ ꯄꯨꯔꯒ ꯅꯈꯣꯏꯒꯤ ꯅꯅꯥꯛꯇ ꯂꯥꯛꯑꯕꯅꯤꯅ ꯃꯁꯥꯅ ꯍꯥꯟꯅ ꯏꯀ꯭ꯔꯥꯔ ꯇꯧꯔꯤꯅꯦꯕ꯫ ꯃꯥꯅ ꯏꯀ꯭ꯔꯥꯔ ꯇꯧꯔꯤꯁꯤꯒꯤ ꯗꯂꯤꯜꯁꯦ ꯑꯃꯨꯛꯀ ꯃꯥꯅ ꯄꯤꯔꯤꯅꯦꯕ ꯁꯤꯗ꯫ ꯑꯟꯅꯤ ꯑꯈ꯭ꯂꯨꯀꯨ ꯂꯀꯨꯝ ꯃꯤꯅꯠ ꯇꯤꯟ ꯀꯍꯩꯑꯇꯤꯠ ꯇꯩꯔ ꯐꯟꯐꯨꯈꯨ ꯐꯤꯍꯤ ꯐꯌꯀꯨꯅꯨ ꯇꯩꯔꯝ ꯕꯤꯏꯖꯅꯤꯜꯂꯥꯍ꯫ ꯑꯩꯅ ꯄꯨꯔꯛꯏꯕ ꯗꯂꯤꯜ ꯑꯜꯂꯥꯍꯒꯤ ꯃꯥꯏꯀꯩꯗꯒꯤ ꯄꯨꯔꯒ ꯂꯥꯛꯏꯕ ꯅꯤꯁꯥꯅꯤꯁꯤꯡꯗꯨꯗꯤ, ꯇꯧꯕ ꯉꯝꯕ ꯃꯣꯖꯤꯖꯥꯁꯤꯡꯗꯨꯗꯤ ꯑꯩ ꯁꯦꯝꯕꯤꯒꯦ ꯅꯈꯣꯏꯒꯤꯗꯃꯛꯇ ꯂꯩꯄꯥꯛꯅ ꯎꯆꯦꯛ ꯑꯃꯒꯤ ꯁꯀꯟ, ꯑꯗꯨꯒ ꯃꯗꯨꯗ ꯀꯥꯝꯁꯤꯜꯂꯒ ꯃꯗꯨꯕꯨ ꯑꯄꯥꯏꯕ ꯎꯆꯦꯛ ꯑꯣꯏꯍꯟꯒꯦꯅꯦ ꯑꯜꯂꯥꯍꯒꯤ ꯍꯨꯀꯨꯝꯗꯒꯤ꯫ ꯁꯤꯅꯤ ꯑꯩꯅ ꯄꯨꯔ ꯂꯥꯛꯏꯕ ꯗꯂꯤꯜ ꯃꯣꯖꯤꯖꯥꯁꯦ꯫ ꯋꯥ ꯎꯕ꯭ꯔꯤꯎꯜ ꯑꯛꯃꯍ, ꯋꯥ ꯎꯕ꯭ꯔꯤꯎꯜ ꯑꯃꯁꯨꯡ ꯐꯍꯟꯒꯦ, ꯎꯕ꯭ꯔꯤꯎ ꯐꯍꯟꯒꯦ, ꯑꯛꯃꯍ ꯃꯥꯗꯔꯖꯥꯠ ꯑꯟꯙꯦ ꯀꯣ꯫ ꯃꯃꯥꯒꯤ ꯄꯨꯛꯅꯨꯡꯗꯒꯤ ꯃꯃꯤꯠ ꯇꯥꯡꯉꯒ ꯂꯥꯛꯄ, ꯃꯃꯥꯒꯤ ꯄꯨꯛꯅꯨꯡꯗꯒꯤ ꯃꯤꯠ ꯇꯥꯡꯉꯒ ꯂꯥꯛꯄ ꯁꯣꯏꯅꯥꯏꯕꯁꯦ ꯑꯩ ꯃꯃꯤꯠꯇꯨ ꯎꯍꯟꯒꯦ꯫ ꯋꯜ ꯑꯕꯔꯁ, ꯕꯨꯔꯨꯁꯀꯤ ꯕꯤꯃꯥꯔꯤ, ꯋꯜ ꯑꯕꯔꯁ, ꯕꯨꯔꯨꯁꯀꯤ ꯕꯤꯃꯥꯔꯤ, ꯑꯉꯧꯕ ꯊꯨꯡꯕ, ꯃꯁꯥꯒꯤ ꯃꯄꯣꯛꯇꯒꯤ ꯑꯉꯧꯕ ꯊꯨꯡꯕ, ꯃꯄꯥꯛ ꯃꯄꯥꯛ ꯆꯕꯥꯛ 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 ꯑꯉꯧꯕ ꯊꯨꯡꯕ ꯑꯅꯥꯕ ꯑꯗꯨ ꯐꯍꯟꯒꯦꯕ꯫ ꯅꯠꯇ꯭ꯔꯒꯅ ꯕꯨꯔꯨꯁ ꯍꯥꯏꯔꯤꯁꯤ ꯑꯇꯣꯞꯄ ꯑꯅꯥꯕ ꯑꯃ ꯑꯣꯏꯕ ꯌꯥꯏ꯫ ꯀꯔꯝꯕ ꯑꯣꯏꯕ ꯌꯥꯏ? ꯀꯣꯔꯍꯤꯒꯤ ꯕꯤꯃꯥꯔ꯫ ꯀꯣꯔꯍꯤꯒꯤ ꯕꯤꯃꯥꯔ ꯍꯥꯏꯕꯗꯤ ꯑꯩꯈꯣꯏꯒꯤ ꯍꯛꯆꯥꯡꯁꯤꯗ ꯐꯨꯔꯤꯒꯨꯝꯅ ꯆꯥꯐꯠꯂꯒ ꯁꯧꯗꯣꯔꯛꯑꯦꯗꯅ, ꯃꯆꯦꯠ ꯃꯆꯦꯠ ꯆꯥꯐꯠꯂꯒ ꯁꯧꯗꯣꯛꯑꯒ ꯁꯥꯗꯣꯡ ꯁꯥꯗꯣꯡ ꯃꯇꯨꯝ ꯃꯇꯨꯝ ꯀꯦꯜꯂ ꯀꯦꯜꯂ ꯐꯛꯑ ꯐꯛꯑ ꯇꯥꯕ ꯑꯗꯨꯝꯕ ꯑꯅꯥꯕ꯫ ꯁꯥꯗꯣꯡ ꯁꯥꯗꯣꯡ ꯐꯛꯑ ꯐꯛꯑꯒ ꯃꯇꯨꯝ ꯃꯇꯨꯝ ꯀꯦꯜꯂ ꯀꯦꯜꯂꯒ ꯇꯥꯕ ꯑꯗꯨꯝꯕ ꯑꯅꯥꯕ꯫ ꯑꯗꯨꯒꯨꯝꯕ ꯑꯅꯥꯕꯗꯣ ꯑꯩ ꯍꯦꯛꯇ ꯐꯍꯟꯒꯦ꯫ ꯑꯗꯨꯝꯕ ꯑꯅꯥꯕꯗꯣ ꯑꯩ ꯍꯦꯛꯇ ꯐꯍꯟꯒꯦ꯫ ꯁꯤꯅꯤ ꯃꯥꯅ ꯍꯥꯏꯔꯤꯁꯦ꯫ ꯋꯥ ꯎꯍꯌꯤ, ꯑꯩ ꯍꯤꯡꯒꯠꯍꯟꯒꯦ, ꯃꯧꯇꯥ, ꯑꯁꯤꯕꯕꯨ, ꯕꯤꯏꯖꯅꯤꯜꯂꯥꯍ, ꯑꯜꯂꯥꯍꯒꯤ ꯍꯨꯀꯨꯝꯗꯒꯤ꯫ ꯁꯤꯁꯨ ꯑꯩ ꯉꯝꯃꯦꯕ꯫ ꯑꯁꯤꯕꯕꯨ ꯑꯩ ꯍꯤꯡꯒꯠꯍꯟꯒꯦꯕ, ꯁꯤꯁꯨ ꯉꯝꯃꯦꯕ ꯑꯜꯂꯥꯍꯒꯤ ꯍꯨꯀꯨꯝꯗꯒꯤ꯫ ꯁꯤ ꯑꯜꯂꯥꯍꯅ ꯑꯩꯉꯣꯟꯗ ꯁꯤꯟꯅꯔꯒ ꯂꯥꯛꯑꯕꯅꯦ꯫ ꯃꯉꯣꯟꯗ ꯄꯤꯔꯤ ꯃꯨꯑꯖꯤꯖꯥꯁꯦ꯫ ꯋꯥ ꯎꯅꯕꯤꯎꯀꯨꯝ, ꯋꯥ ꯎꯅꯕꯤꯎ, ꯑꯩ ꯍꯥꯏꯕꯤꯒꯦ, ꯄꯥꯎ ꯈꯕꯔ ꯄꯤꯕꯤꯒꯦ ꯅꯈꯣꯏꯉꯣꯟꯗ, ꯇꯥꯛꯄꯤꯒꯦ꯫ ꯋꯥ ꯎꯅꯕꯤꯎ, ꯇꯥꯛꯄꯤꯒꯦ ꯑꯩ, ꯀꯨꯝ, ꯅꯈꯣꯏꯉꯣꯟꯗ, ꯕꯤꯃꯥ, ꯑꯗꯨꯒꯨꯝꯕ ꯄꯣꯠꯁꯤꯡ, ꯇꯥꯀꯨꯂꯨꯅ, ꯅꯈꯣꯏꯅ ꯆꯥꯔꯒ ꯂꯥꯛꯏꯕ, ꯅꯈꯣꯏꯅ ꯆꯥꯔꯤꯕ ꯄꯣꯠ ꯑꯗꯨ ꯑꯩ ꯍꯥꯏꯕꯤꯒꯦꯕ꯫ ꯋꯃꯥ ꯇꯗꯈꯤꯔꯨꯟ, ꯑꯃꯁꯨꯡ ꯑꯗꯨꯒꯨꯝꯕ ꯄꯣꯠ ꯅꯈꯣꯏꯅ ꯅꯌꯨꯝ ꯊꯝꯃꯝꯃꯤꯕꯁꯤꯡꯗꯨ, ꯅꯈꯣꯏꯅ ꯄꯩꯖꯤꯜꯂꯒ ꯊꯝꯃꯝꯃꯤꯁꯤꯡꯗꯨ ꯍꯥꯏꯕꯤꯒꯦꯕ꯫ ꯐꯤ ꯕꯨꯌꯨꯇꯤꯀꯨꯝ, ꯅꯈꯣꯏꯒꯤ ꯅꯌꯨꯝꯗ꯫ ꯐꯤ ꯕꯨꯌꯨꯇꯤꯀꯨꯝ, ꯅꯈꯣꯏꯒꯤ ꯅꯌꯨꯝꯗ ꯅꯈꯣꯏꯅ ꯊꯝꯃꯝꯃꯤꯕ ꯄꯣꯠꯇꯨ ꯀꯔꯤ ꯄꯣꯠꯅꯣ ꯑꯩ ꯍꯥꯏꯕꯤꯒꯦꯕ ꯁꯤꯗꯩ ꯍꯦꯛꯇ꯫ ꯅꯈꯣꯏꯅ ꯍꯧꯖꯤꯛ ꯆꯥꯔꯒ ꯂꯥꯛꯏ ꯄꯣꯠꯇꯣ ꯑꯩ ꯍꯦꯛꯇ ꯍꯥꯏꯕꯤꯒꯦ, ꯁꯤ ꯆꯥꯔꯛꯏ, ꯁꯤ ꯆꯥꯔꯛꯏ, ꯁꯤ ꯆꯥꯔꯛꯏ, ꯑꯩ ꯍꯦꯛꯇ ꯍꯥꯏꯕꯤꯒꯦꯕ꯫ ꯅꯈꯣꯏꯅ ꯆꯥꯔꯛꯄ ꯄꯣꯠꯇꯣ, ꯅꯈꯣꯏꯅ ꯂꯣꯠꯁꯤꯜꯂꯒ ꯄꯩꯖꯤꯜꯂꯒ ꯊꯝꯃꯝꯃꯤꯕ ꯄꯣꯠꯇꯣ ꯑꯗꯨꯁꯨ ꯑꯩ ꯍꯦꯛꯇ ꯍꯥꯏꯒꯦꯕ꯫ ꯁꯤꯅꯤ ꯏꯁꯥꯅ ꯍꯥꯏꯔꯤꯁꯦ꯫ ꯏꯟꯅ ꯐꯤ ꯖꯥꯂꯤꯀ, ꯏꯟꯅ ꯇꯁꯦꯡꯅꯃꯛ ꯐꯤ ꯖꯥꯂꯤꯀ, ꯃꯁꯤꯒꯤ ꯅꯤꯁꯥꯅꯤ ꯃꯌꯥꯝꯁꯤꯡ ꯑꯁꯤꯗ, ꯂ ꯑꯥꯌꯥꯇꯟ, ꯑꯉꯛꯄ, ꯃꯁꯤꯒꯤ ꯍꯨꯀꯨꯝꯁꯤꯡ ꯑꯁꯦ, ꯃꯁꯤꯒꯤ ꯍꯨꯀꯨꯝꯁꯤꯡ ꯑꯁꯤꯗ ꯂ ꯑꯥꯌꯥꯇꯟ ꯅꯤꯁꯥꯅꯤꯅꯦ, ꯇꯧꯕ ꯉꯝꯕ ꯅꯤꯁꯥꯅꯤ ꯉꯥꯛꯇꯅꯦ, ꯂꯀꯨꯝ ꯅꯈꯣꯏꯒꯤꯗꯃꯛꯇ, ꯏꯟ ꯀꯨꯟꯇꯨꯝ ꯀꯔꯤꯒꯨꯝꯕ, ꯏꯟ ꯀꯔꯤꯒꯨꯝꯕ, ꯀꯨꯟꯇꯨꯝ ꯅꯈꯣꯏꯅ ꯃꯨꯛꯃꯤꯅꯤꯟ ꯊꯥꯖꯕ ꯇꯥꯔꯒꯗꯤ꯫ ꯋꯥ ꯃꯨꯁꯗꯤꯀꯟ ꯂꯤꯃꯥ ꯕꯩꯅ ꯌꯥꯗꯩꯌꯥ ꯃꯤꯅꯠ ꯇꯧꯔꯥꯇꯤ꯫ ꯑꯩꯗꯤ ꯇꯥꯏꯠ ꯇꯧꯅꯤ, ꯋꯥ ꯃꯨꯁꯗꯤꯀꯟ, ꯑꯩ ꯇꯥꯏꯠ ꯇꯧꯅꯅꯕꯒꯤ ꯇꯥꯏꯠ ꯇꯧꯔꯤꯕꯅꯤ ꯑꯩꯅ꯫ ꯂꯤꯃꯥ ꯕꯩꯅ ꯌꯥꯗꯩꯌꯥ, ꯑꯩꯒꯤ ꯃꯥꯡꯗ ꯂꯥꯛꯈꯤꯕ, ꯃꯤꯅꯠ ꯇꯧꯔꯥꯠ, ꯇꯧꯔꯥꯠ ꯑꯁꯤꯒꯤ꯫ ꯑꯩꯒꯤ ꯃꯥꯡꯗ ꯊꯥꯈꯤꯕ ꯇꯧꯔꯥꯠ ꯑꯁꯤꯒꯤ ꯑꯩꯒꯤ ꯇꯁꯗꯤꯛ ꯇꯧꯕ ꯂꯥꯛꯄꯅꯦꯕ, ꯇꯥꯏꯠ ꯇꯧꯕ ꯂꯥꯛꯄꯅꯦꯕ꯫ ꯋꯥꯂꯤ ꯎꯍꯤꯜꯂ, ꯍꯂꯥꯜ ꯇꯧꯍꯟꯒꯦ ꯑꯩ, ꯂꯀꯨꯝ ꯅꯈꯣꯏꯒꯤꯗꯃꯛꯇ, ꯕꯥꯖꯜꯂꯖꯤ, ꯑꯗꯨꯒꯨꯝꯕ ꯄꯣꯠ ꯈꯔ, ꯍꯨꯔꯤꯃ, ꯍꯔꯥꯝ ꯑꯣꯏꯈ꯭ꯔꯕꯅꯤ, ꯑꯂꯩꯀꯨꯝ, ꯅꯈꯣꯏꯒꯤ ꯅꯊꯛꯇ꯫ ꯅꯈꯣꯏꯒꯤ ꯅꯊꯛꯇ ꯍꯔꯥꯝ ꯑꯣꯏꯈ꯭ꯔꯕ ꯄꯣꯠ ꯈꯔ ꯑꯩ ꯍꯂꯥꯜ ꯑꯣꯏꯍꯟꯕꯤꯒꯦ ꯅꯈꯣꯏꯒꯤꯗꯃꯛꯇ꯫ ꯍꯖꯔꯠ ꯃꯨꯁꯥ ꯑꯂꯥ ꯅꯕꯤꯌꯅ ꯑꯂꯩꯍꯤ ꯁꯂꯥꯇꯨ ꯋꯁꯂꯥꯝꯒꯤ ꯙꯔꯃꯗ ꯃꯍꯥꯛ ꯍꯔꯥꯝ ꯑꯣꯏꯈꯤꯕ, ꯁꯔꯤꯌꯠꯇ ꯍꯔꯥꯝ ꯑꯣꯏꯈꯤꯕ ꯄꯣꯠꯁꯤꯡ ꯑꯗꯣ, ꯇꯧꯔꯥꯠꯇ ꯍꯔꯥꯝ ꯑꯣꯏꯅ ꯏꯈꯤꯕ ꯄꯣꯠꯁꯤꯡꯗꯣ ꯑꯩꯅꯅꯦ ꯍꯂꯥꯜ ꯑꯣꯏꯍꯟꯕꯤꯒꯦ, ꯍꯂꯥꯜ ꯑꯣꯏꯍꯟꯕꯤꯒꯦꯕ ꯑꯩꯒꯤꯗ꯫ ꯇꯧꯔꯥꯠꯇ ꯋꯥꯔꯝꯕꯗꯨ, ꯍꯔꯥꯝ ꯑꯣꯏꯔꯝꯕ ꯄꯣꯠꯇꯨ ꯑꯩꯅ ꯍꯂꯥꯜ ꯑꯣꯟꯕꯤꯒꯦꯕ ꯑꯩꯒꯤ ꯙꯔꯃꯁꯤꯗꯗꯤ꯫ ꯑꯩꯒꯤ ꯙꯔꯃꯁꯤꯗꯗꯤ ꯍꯂꯥꯜ ꯑꯣꯏꯍꯟꯕꯤꯒꯦꯕ, ꯁꯤꯅꯤ ꯃꯥꯅ ꯍꯥꯏꯔꯤꯁꯦ꯫ ꯖꯩꯁꯦ ꯀꯤ ꯈꯨꯗꯝ ꯑꯣꯏꯅ ꯍꯥꯏꯔ ꯃꯇꯝꯗ ꯍꯖꯔꯠ ꯃꯨꯁꯥ ꯑꯂꯥ ꯅꯕꯤ ꯑꯂꯩꯍꯤ ꯁꯂꯥꯇꯨ ꯋꯁꯁꯂꯥꯝꯒꯤ ꯙꯔꯃꯗꯗꯤ ꯑꯃꯥꯡꯕ ꯅꯥꯄꯥꯛꯀꯤ ꯍꯛꯆꯥꯡꯗ ꯄꯛꯈꯤ ꯇꯥꯔꯒꯗꯤ ꯍꯛꯆꯥꯡꯁꯤ ꯃꯆꯦꯠ ꯑꯃ ꯂꯦꯟꯊꯠꯂꯨ ꯍꯥꯏꯔꯤꯗꯨꯅꯤ꯫ ꯐꯤꯗ ꯇꯛꯈꯤ ꯇꯥꯔꯗꯤ ꯆꯥꯝꯊꯣꯛꯑꯒ ꯐꯤꯗꯨ ꯀꯣꯛꯑꯣꯏ ꯍꯥꯏꯔꯤꯗꯅ, ꯐꯤꯗꯨ ꯀꯛꯊꯠꯀꯗꯕꯅꯤ ꯍꯥꯏꯔꯤ꯫ ꯍꯔꯥꯝ ꯑꯣꯏꯔꯤꯕꯅꯦꯕ ꯑꯗꯨ, ꯑꯃꯥꯡꯕꯗꯨ ꯆꯥꯝꯊꯣꯛꯇ꯭ꯔꯒꯗꯤ, ꯀꯛꯊꯠꯇ꯭ꯔꯒꯗꯤ ꯍꯔꯥꯝ ꯑꯣꯏꯔꯤꯕꯅꯦꯕ ꯑꯗꯨ꯫ ꯑꯗ ꯑꯩꯒꯤꯗꯗꯤ ꯍꯂꯥꯜ ꯑꯣꯏꯍꯟꯕꯤꯒꯦꯕ, ꯑꯩꯒꯤꯗꯤ ꯏꯆꯥꯝ ꯆꯥꯝꯗꯅ ꯁꯦꯡꯍꯟꯕꯤꯒꯦꯕ ꯏꯁꯥꯒꯤꯗꯗꯤ꯫ ꯁꯤꯅꯦ ꯍꯥꯏꯔꯤꯁꯦ꯫ ꯑꯇꯣꯞꯄ ꯅꯕꯤꯒꯤ ꯙꯔꯃꯗ ꯍꯔꯥꯝ ꯑꯣꯏꯔꯝꯕꯗꯣ, ꯃꯨꯁꯥꯒꯤ ꯇꯧꯔꯥꯠꯇ ꯍꯔꯥꯝ ꯑꯣꯏꯔꯝꯕꯗꯣ, ꯑꯩꯒꯤꯗꯗꯤ ꯑꯗꯨꯒꯨꯝꯕ ꯄꯣꯠ ꯈꯔꯗꯤ ꯑꯩꯒꯤꯗ ꯍꯂꯥꯜ ꯑꯣꯏꯍꯟꯕꯤꯒꯦ ꯅꯈꯣꯏꯒꯤ ꯃꯊꯛꯇ, ꯁꯤꯅꯤ ꯍꯥꯏꯔꯤꯁꯦ꯫ ꯁꯤꯒꯤ ꯋꯥꯐꯝꯁꯦ, ꯁꯤꯒꯤ ꯋꯥꯐꯝꯁꯤꯗꯁꯨꯅꯦ ꯑꯌꯥꯝꯕ ꯗꯨꯁꯃꯅꯤ ꯑꯣꯏꯔꯤꯁꯦ ꯏꯁꯥꯕꯨ, ꯃꯇꯝꯗꯨꯒꯤ ꯀꯧꯝꯒꯤ ꯃꯤꯁꯤꯡꯁꯤꯅ꯫ ꯀꯧꯝꯒꯤ ꯃꯇꯝꯗꯨꯒꯤ, ꯏꯁꯥꯒꯤ ꯃꯇꯝꯒꯤ ꯀꯧꯝꯒꯤ ꯃꯤꯁꯤꯡꯗꯣ, ꯍꯧꯖꯤꯛ ꯍꯥꯏꯕ ꯅꯠꯇꯦ, ꯃꯇꯝꯗꯨꯒꯤ ꯃꯤꯁꯤꯡꯅ ꯏꯁꯥꯕꯨ ꯍꯥꯠꯀꯅꯦꯅ ꯇꯥꯟꯅꯈꯤꯕ ꯃꯔꯝꯁꯦ, ꯏꯁꯥꯕꯨ ꯗꯨꯁꯃꯅꯤ ꯑꯣꯏꯈ꯭ꯔꯤꯁꯤ ꯁꯤ ꯋꯥꯐꯝꯁꯤꯗꯩꯅꯦꯕ꯫ ꯀꯔꯤ? ꯃꯨꯁꯥꯒꯤ ꯙꯔꯃꯗ ꯍꯔꯥꯝ ꯑꯣꯏꯔꯝꯕ ꯄꯣꯠꯇꯨ ꯃꯥꯅ ꯍꯂꯥꯜ ꯑꯣꯏꯍꯟꯒꯦ ꯍꯥꯏꯅꯦ꯫ ꯃꯨꯁꯥꯒꯤ ꯙꯔꯃꯒꯤ ꯈꯤꯂꯥꯐꯇ ꯊꯕꯛ ꯇꯧꯕꯅꯤ, ꯃꯨꯁꯥꯒꯤ ꯙꯔꯃꯕꯨ ꯃꯥꯡꯊꯣꯛꯄꯅꯤ ꯃꯍꯥꯛꯇꯦꯅ ꯌꯍꯨꯗꯤ ꯃꯈꯣꯏꯅ ꯄꯨꯟꯁꯤꯜꯂꯒ ꯀꯣꯏꯇꯥꯟ ꯇꯥꯟꯅꯈ꯭ꯔꯤꯁꯤ ꯃꯥꯕꯨ꯫ ꯃꯥꯅ ꯍꯂꯥꯜ ꯇꯧꯒꯦ ꯍꯥꯏꯅꯦ꯫ ꯃꯨꯁꯥꯅ ꯍꯔꯥꯝ ꯑꯣꯏꯈ꯭ꯔꯕ, ꯃꯨꯁꯥꯒꯤ ꯙꯔꯃꯗ ꯍꯔꯥꯝ ꯇꯧꯈ꯭ꯔꯕꯗꯨ ꯃꯥꯅ ꯍꯂꯥꯜ ꯑꯣꯏꯍꯟꯒꯦ ꯍꯥꯏ꯫ ꯃꯨꯁꯥꯒꯤ ꯙꯔꯃꯅ ꯌꯥꯗꯕꯗꯨ ꯃꯥꯅ ꯄꯨꯔꯥ ꯁꯦꯝꯗꯣꯛꯀꯦ ꯍꯥꯏꯅꯦ, ꯃꯥꯡꯊꯣꯛꯀꯦ ꯍꯥꯏꯅꯦ, ꯅꯥꯄꯥꯛ ꯇꯧꯊꯣꯛꯀꯦ ꯍꯥꯏ꯫ ꯃꯥꯅ ꯁꯤꯡꯅꯕꯅꯤ ꯃꯨꯁꯥꯒꯤ ꯙꯔꯃꯕꯨ ꯍꯥꯏꯅ ꯑꯗꯣꯝꯗ ꯕꯗꯅꯥꯝ ꯇꯧꯁꯤꯜꯂꯒ, ꯑꯗꯣꯝꯗ ꯆꯥꯔꯖ ꯄꯤꯁꯤꯜꯂꯒ ꯃꯥꯕꯨ ꯇꯥꯟꯅꯈ꯭ꯔꯤꯅꯤ꯫ ꯑꯗꯨ ꯀꯔꯤ ꯍꯥꯏꯔꯦ? "ꯋꯥꯖꯤꯑꯇꯨꯀꯨꯝ", ꯑꯩ ꯅꯈꯣꯏꯉꯣꯟꯗ ꯄꯨꯔꯒ ꯂꯥꯛꯂꯕꯅꯦ, ꯅꯈꯣꯏꯒꯤ ꯅꯅꯥꯛꯇ ꯑꯩ ꯄꯨꯔꯒ ꯂꯥꯛꯂꯕꯅꯤ, "ꯕꯤꯑꯥꯌꯥꯇꯤꯟ", ꯅꯤꯁꯥꯅꯤ, ꯑꯉꯛ ꯑꯉꯛꯄ ꯅꯤꯁꯥꯅꯤꯁꯤꯡ, "ꯃꯤꯔ ꯔꯕꯤꯀꯨꯝ", ꯅꯈꯣꯏꯒꯤ ꯃꯄꯨꯒꯤ ꯃꯥꯏꯀꯩꯗꯒꯤ꯫ ꯃꯔꯝ ꯑꯗꯨꯅ ꯅꯈꯣꯏ ꯑꯩꯒꯤ, ꯑꯩꯅ ꯄꯨꯔꯛꯏꯕ ꯅꯈꯣꯏꯒꯤ ꯃꯄꯨ ꯄꯔꯣꯔꯗꯤꯒꯥꯔꯒꯤ ꯃꯥꯏꯀꯩꯗꯒꯤ ꯑꯩꯅ ꯄꯨꯔꯒ ꯂꯥꯛꯏꯕ ꯅꯤꯁꯥꯅꯤ ꯃꯌꯥꯝꯁꯤꯡꯁꯦ, ꯑꯜꯂꯥꯍꯒꯤ ꯍꯨꯀꯨꯝ ꯃꯌꯥꯝꯁꯤꯡꯁꯦ ꯅꯈꯣꯏ ꯏꯜꯂꯣ꯫ ꯏꯟꯗꯗꯅ ꯅꯈꯣꯏꯅ ꯑꯇꯣꯞꯄ ꯃꯥꯏꯀꯩ ꯑꯃꯗ ꯅꯈꯣꯏꯅ ꯃꯨꯒꯔꯗꯥꯅꯤ ꯇꯧꯈꯤꯕ ꯇꯥꯔꯒꯗꯤ, ꯅꯃꯥꯏ ꯂꯩꯊꯣꯛꯈꯤꯕ ꯇꯥꯔꯒꯗꯤ, ꯁꯤꯡꯅꯈꯤꯕ ꯇꯥꯔꯒꯗꯤ, "ꯐꯠꯇꯀꯨꯜꯂꯥꯍ", ꯅꯈꯣꯏ ꯑꯜꯂꯥꯍꯕꯨ ꯀꯤꯌꯨ꯫ "ꯐꯠꯇꯀꯨꯜꯂꯥꯍ", ꯅꯈꯣꯏ ꯑꯜꯂꯥꯍꯕꯨ ꯀꯤꯌꯣ꯫ "ꯋꯥ ꯑꯇꯤꯎꯟ", ꯅꯈꯣꯏ ꯑꯩꯒꯤ ꯌꯥꯊꯪꯕꯨ ꯏꯜꯂꯣ꯫ ꯑꯜꯂꯥꯍ ꯑꯃꯈꯛꯇꯅꯤ, ꯑꯜꯂꯥꯍ ꯂꯣꯏꯅꯃꯛ ꯑꯜꯂꯥꯍꯒꯤ ꯃꯥꯏꯀꯩꯗꯒꯤ ꯑꯣꯏꯍꯟꯕ ꯉꯥꯛꯇꯅꯤ ꯍꯥꯏꯕꯁꯤ ꯅꯈꯣꯏ ꯈꯜꯂꯨ, ꯊꯥꯖꯧ, ꯑꯜꯂꯥꯍꯕꯨ ꯀꯤꯌꯨ꯫ "ꯋꯥ ꯑꯇꯤꯎꯟ", ꯑꯃꯁꯨꯡ ꯑꯩꯅ ꯆꯠꯂꯤꯕ ꯗꯤꯟ, ꯑꯩꯒꯤ ꯗꯤꯟ ꯑꯁꯤꯗꯁꯨ ꯅꯈꯣꯏ ꯇꯨꯡ ꯏꯜꯂꯨ ꯌꯥꯎ꯫ "ꯏꯟꯅꯜꯂꯥꯍ", ꯇꯁꯦꯡꯅꯃꯛ ꯑꯜꯂꯥꯍ ꯑꯗꯨꯗꯤ, "ꯔꯕꯤ", ꯑꯩꯒꯤꯁꯨ ꯃꯄꯨꯅꯤ, "ꯋꯥ ꯔꯕꯨꯀꯨꯝ", ꯅꯈꯣꯏꯒꯤꯁꯨ ꯃꯄꯨꯅꯤ, "ꯐꯥꯑꯕꯨꯗꯨꯍꯨ", ꯃꯔꯝ ꯑꯗꯨꯅ ꯅꯈꯣꯏ ꯃꯍꯥꯛꯀꯤ ꯏꯕꯥꯗꯠ ꯇꯧ꯫ ꯑꯗꯨꯒꯨꯝꯕ ꯑꯜꯂꯥꯍꯗꯨꯗꯤ ꯑꯩꯒꯤꯁꯨ ꯃꯄꯨꯅꯤ, ꯑꯩ ꯈꯛꯇꯒꯤ ꯃꯄꯨ ꯅꯠꯇꯦ, ꯅꯈꯣꯏꯒꯤꯁꯨ ꯃꯄꯨꯅꯤ꯫ ꯃꯔꯝ ꯑꯗꯨꯅ ꯑꯗꯨꯒꯨꯝꯕ ꯑꯜꯂꯥꯍꯗ ꯑꯗꯨꯒꯤ ꯏꯕꯥꯗꯠ ꯇꯧ꯫ ꯍꯥꯖꯥ, ꯃꯁꯤ, ꯁꯤꯔꯥꯇꯨꯝ ꯃꯨꯁꯇꯀꯤꯝ, ꯑꯆꯨꯝꯕ ꯂꯝꯕꯦꯜꯅꯤ ꯑꯩꯅ ꯇꯥꯛꯏꯕꯁꯤ꯫ ꯑꯩꯅ ꯇꯥꯛꯏꯕꯁꯤ ꯑꯆꯨꯝꯕ ꯂꯝꯕꯤꯅꯦ꯫ ꯐꯂꯝꯃꯥ, ꯑꯗꯨꯒꯤ ꯃꯇꯨꯡꯗ ꯍꯦꯛ, ꯑꯍꯁꯥ, ꯈꯪꯉꯛꯑꯦ ꯏꯁꯥꯅ, ꯃꯤꯟꯍꯨꯝ, ꯃꯈꯣꯏꯁꯤꯡ ꯑꯗꯨꯕꯨ, ꯃꯈꯣꯏꯁꯤꯡ ꯑꯗꯨꯒꯤ ꯀꯨꯐꯨꯔ, ꯃꯈꯣꯏꯁꯤꯡ ꯑꯗꯨꯒꯤ ꯍꯥꯏꯕ ꯏꯟꯗꯕꯗꯨꯕꯨ ꯏꯁꯥ ꯑꯂꯩꯍꯤ ꯁꯂꯥꯇꯨ ꯋꯁꯂꯥꯝꯅ ꯈꯪꯉꯛꯑꯦꯕ꯫ ꯏꯁꯥ ꯑꯂꯩꯍꯤ ꯁꯂꯥꯇꯨ ꯋꯁꯂꯥꯝꯅ ꯃꯈꯣꯏꯒꯤ ꯃꯨꯑꯖꯤꯖꯥ, ꯏꯁꯥꯒꯤ ꯃꯨꯑꯖꯤꯖꯥ, ꯅꯕꯤꯒꯤ ꯃꯨꯑꯖꯤꯖꯥ ꯃꯌꯥꯝꯁꯤ ꯎꯍꯜꯂꯕ, ꯈꯪꯍꯜꯂꯕꯒꯤ ꯃꯇꯨꯡꯗꯁꯨ ꯃꯈꯣꯏꯅ ꯏꯃꯥꯟ ꯄꯨꯔꯛꯄꯒꯤ ꯃꯍꯨꯠꯇ ꯃꯈꯣꯏꯅ ꯏꯁꯥꯒꯤ ꯄꯥꯎꯖꯦꯜ ꯑꯁꯤꯕꯨ ꯇꯥꯔꯒ ꯑꯃꯨꯛꯀ ꯑꯗꯨꯝ ꯍꯟꯅ ꯃꯈꯣꯏꯅ ꯁꯤꯡꯅꯔꯛꯑꯦ, ꯍꯥꯏꯕ ꯏꯜꯂꯛꯇꯤꯌꯦ꯫ ꯃꯇꯝ ꯑꯗꯨꯗ ꯃꯨꯁꯥ ꯑꯂꯩꯍꯤ ꯁꯂꯥꯇꯨ ꯋꯁꯂꯥꯝꯅ ꯍꯥꯏ, ꯀꯥꯂꯥ, ꯃꯟ, ꯀꯅꯥꯅꯣ, ꯑꯟꯁꯥꯔꯤ, ꯑꯩꯒꯤ ꯃꯇꯦꯡ ꯄꯥꯡꯒꯗꯕ, ꯏꯂꯜꯂꯥꯍ, ꯑꯜꯂꯥꯍꯒꯤ ꯗꯤꯟ ꯑꯁꯤꯒꯤꯗꯃꯛꯇ, ꯑꯜꯂꯥꯍꯒꯤ ꯗꯤꯟ ꯑꯁꯤꯒꯤꯗꯃꯛꯇ, ꯑꯜꯂꯥꯍꯒꯤ ꯗꯤꯟ ꯑꯁꯤꯒꯤ ꯃꯥꯏꯀꯩꯗ ꯑꯩꯒꯤ ꯃꯇꯦꯡ ꯄꯥꯡꯒꯗꯕ ꯀꯅꯥ ꯂꯩꯒꯦ? ꯑꯩꯒꯤ ꯌꯥꯊꯪ ꯏꯜꯂꯛꯇ꯭ꯔꯦ, ꯑꯩꯕꯨ ꯁꯤꯡꯅꯔꯛꯑꯦ, ꯀꯨꯐꯨꯔ ꯇꯧꯔꯛꯑꯦ ꯂꯣꯏꯅ ꯍꯥꯏꯕ ꯏꯜꯂꯛꯇ꯭ꯔꯦ꯫ ꯍꯧꯖꯤꯛ ꯀꯅꯥꯅꯣ ꯑꯩꯅ ꯑꯜꯂꯥꯍꯒꯤ ꯗꯤꯟꯒꯤ ꯄꯥꯎꯖꯦꯜ ꯄꯤꯕꯁꯤꯗ ꯑꯩꯒꯤ ꯃꯇꯦꯡ ꯄꯥꯡꯒꯗꯕ ꯀꯅꯥꯅꯣ ꯍꯥꯏꯅ ꯏꯁꯥꯅ ꯂꯥꯎꯕ ꯍꯧꯔꯛꯑꯦ꯫ ꯀꯥꯂꯥ, ꯍꯥꯏꯔꯛꯏ꯫ ꯀꯥꯂꯥ, ꯍꯥꯏꯈꯤ, ꯍꯋꯥꯔꯤꯌꯨꯟ, ꯍꯋꯥꯔꯤꯌꯨꯟ ꯀꯥꯡꯕꯨꯅ, ꯍꯋꯥꯔꯤꯌꯨꯟ ꯃꯨꯁꯥꯒꯤ ꯃꯗꯗꯒꯥꯔ, ꯃꯨꯁꯥꯒꯤ ꯃꯗꯗꯒꯥꯔꯁꯤꯡꯗꯨꯕꯨ ꯍꯋꯥꯔꯤꯌꯨꯟ ꯀꯧꯏ꯫ ꯍꯋꯥꯔꯤꯌꯨꯟ ꯑꯁꯤꯅ ꯖꯃꯥꯅꯥ ꯈꯨꯗꯤꯡꯃꯛꯇ ꯂꯣꯏꯅ ꯂꯩꯈꯤ꯫ ꯖꯃꯥꯅꯥ ꯈꯨꯗꯤꯡꯃꯛꯇ ꯅꯕꯤ ꯈꯨꯗꯤꯡꯃꯛꯀꯤ ꯖꯃꯥꯅꯥꯗ ꯍꯋꯥꯔꯤꯌꯨꯟ ꯂꯣꯏꯅ ꯂꯩꯈꯤꯕ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯍꯋꯥꯔꯤꯌꯨꯟ ꯃꯗꯤꯅꯥ ꯀꯥꯡꯕꯨꯅꯤ ꯅꯠꯇ꯭ꯔꯥ? ꯑꯟꯁꯥꯔ ꯀꯥꯡꯕꯨꯅꯤ꯫ ꯁꯨꯃꯥꯏꯅ ꯍꯧꯖꯤꯛ ꯏꯕ꯭ꯔꯥꯍꯤꯝꯒꯤꯁꯨ ꯏꯕ꯭ꯔꯥꯍꯤꯝꯕꯨ ꯌꯥꯕ ꯀꯥꯡꯕꯨ ꯊꯣꯛꯂꯛꯈꯤ, ꯅꯨꯍꯒꯤꯁꯨ ꯅꯨꯍꯕꯨ ꯌꯥꯕ ꯀꯥꯡꯕꯨ ꯊꯣꯛꯂꯛꯈꯤ, ꯃꯨꯁꯥꯒꯤꯁꯨ ꯃꯨꯁꯥꯕꯨ ꯌꯥꯕ ꯀꯥꯡꯕꯨ ꯊꯣꯛꯂꯛꯈꯤ꯫ ꯑꯗꯨꯕꯨ ꯀꯔꯤ ꯀꯧꯏ? ꯍꯋꯥꯔꯤꯌꯨꯟ ꯀꯧꯏ, ꯅꯕꯤꯁꯤꯡꯒꯤ ꯃꯗꯗꯒꯥꯔ ꯑꯣꯏꯔꯤꯕ ꯀꯥꯡꯕꯨꯗꯨ꯫ ꯑꯗꯨ ꯀꯥꯂꯥ, ꯍꯋꯥꯔꯤꯌꯨꯟ ꯀꯥꯡꯕꯨ, ꯃꯗꯗꯒꯥꯔ ꯀꯥꯡꯕꯨ ꯑꯃꯅ ꯍꯥꯏꯈꯤ, ꯀꯔꯤꯅ? ꯅꯍꯅꯨ, ꯑꯩꯈꯣꯏꯅꯦ, ꯑꯟꯁꯥꯔꯨꯜꯂꯥꯍ, ꯑꯜꯂꯥꯍꯒꯤ ꯗꯤꯟ ꯑꯁꯤꯒꯤ ꯃꯇꯦꯡ ꯄꯥꯡꯒꯦ ꯑꯩꯈꯣꯏ, ꯑꯩꯈꯣꯏ ꯑꯜꯂꯥꯍꯒꯤ ꯗꯤꯟꯒꯤ ꯃꯇꯦꯡ ꯄꯥꯡꯒꯦꯅ ꯍꯋꯥꯔꯤꯌꯨꯟ ꯀꯥꯡꯕꯨ ꯑꯃꯅ ꯍꯥꯏꯔꯛꯑꯦꯕ ꯊꯣꯛꯂꯛꯑꯒ꯫ ꯑꯥꯃꯟꯅꯥ ꯕꯤꯜꯂꯥꯍ, ꯑꯩꯈꯣꯏ ꯑꯜꯂꯥꯍꯗ ꯏꯃꯥꯟ ꯄꯨꯖꯔꯛꯂꯕꯅꯦ꯫ ꯋꯥ ꯑꯁꯍꯗ, ꯋꯥ ꯑꯁꯍꯗ, ꯍꯦ ꯏꯁꯥ, ꯍꯦ ꯑꯜꯂꯥꯍꯒꯤ ꯅꯕꯤ ꯏꯁꯥ, ꯑꯜꯂꯥꯍꯒꯤ ꯔꯁꯨꯜ ꯏꯁꯥ, ꯋꯥ ꯑꯁꯍꯗ, ꯅꯪ ꯒꯋꯥ ꯑꯣꯏꯌꯣ, ꯕꯤ ꯑꯟꯅꯥ, ꯃꯗꯨꯗꯤ ꯑꯩꯈꯣꯏꯅ ꯃꯨꯁꯂꯤꯃꯨꯟ ꯍꯥꯏꯕ ꯏꯜꯂꯕꯅꯦ ꯑꯜꯂꯥꯍꯒꯤ ꯗꯤꯟ ꯑꯁꯤꯒꯤ꯫ ꯅꯪ ꯒꯋꯥ ꯑꯣꯏꯌꯣꯅ ꯏꯁꯥꯗ ꯍꯥꯏ꯫ ꯔꯕꯅꯥ, ꯍꯦ ꯑꯩꯈꯣꯏꯒꯤ ꯃꯄꯨ, ꯑꯥꯃꯟꯅꯥ, ꯑꯩꯈꯣꯏ ꯏꯃꯥꯟ ꯄꯨꯖꯔꯛꯂꯕꯅꯦ, ꯕꯤꯃꯥ ꯑꯟꯖꯜꯇꯥ, ꯅꯍꯥꯛꯅ ꯊꯥꯈ꯭ꯔꯤꯕ ꯄꯣꯠꯁꯤꯡ ꯑꯁꯤꯗ, ꯅꯍꯥꯛꯅ ꯊꯥꯔꯛꯂꯤꯕ ꯍꯨꯀꯨꯝꯁꯤꯡ, ꯅꯍꯥꯛꯅ ꯊꯥꯔꯛꯂꯤꯕ ꯄꯣꯠꯁꯤꯡ ꯑꯁꯤꯗ ꯑꯩꯈꯣꯏ ꯏꯃꯥꯟ ꯄꯨꯖꯔꯛꯂꯕꯅꯦ꯫ ꯋꯥꯠꯇꯕꯑꯅꯥ ꯔꯁꯨꯂꯥ, ꯑꯃꯁꯨꯡ ꯑꯩꯈꯣꯏꯅ ꯇꯨꯡ ꯏꯟꯖꯔꯕꯅꯦ ꯔꯁꯨꯜꯒꯤ꯫ ꯐꯛꯇꯨꯕꯅꯥ, ꯃꯔꯝ ꯑꯗꯨꯅ ꯏꯕꯤꯌꯣ ꯑꯩꯈꯣꯏꯕꯨ, ꯃꯥ ꯁꯥꯍꯤꯗꯤꯟ, ꯍꯥꯏꯕ ꯏꯟꯕꯁꯤꯡꯒꯤ ꯃꯅꯨꯡꯗ ꯑꯩꯈꯣꯏꯕꯨ ꯏꯕꯤꯌꯣꯕ꯫ ꯍꯋꯥꯔꯤꯟ ꯀꯥꯡꯕꯨꯒꯤ ꯗꯨꯋꯥꯅꯤ ꯁꯤꯅ꯫ ꯏꯃꯥꯟ ꯋꯥꯂꯥ ꯍꯋꯥꯔꯤꯟꯁꯤꯡꯒꯤ ꯗꯨꯋꯥꯅꯦ ꯃꯈꯣꯏꯒꯤ꯫ ꯍꯦ ꯄꯔꯣꯔꯗꯤꯒꯥꯔ, ꯔꯕꯅꯥ ꯑꯥꯃꯟꯅꯥ ꯕꯤꯃꯥ ꯑꯟꯖꯜꯇꯥ, ꯅꯍꯥꯛꯅ ꯊꯥꯔꯛꯄ ꯍꯨꯀꯨꯝꯁꯤꯡꯗꯨꯗ ꯑꯩꯈꯣꯏ ꯏꯃꯥꯟ ꯄꯨꯖꯔꯛꯂꯕꯅꯤ꯫ ꯋꯥꯠꯇꯕꯑꯅꯥ ꯔꯁꯨꯂꯥ, ꯑꯃꯁꯨꯡ ꯑꯩꯈꯣꯏꯅ ꯔꯁꯨꯜꯒꯤ ꯋꯥꯐꯝꯁꯤꯡꯕꯨ ꯑꯩꯈꯣꯏꯅ ꯏꯠꯇꯤꯕꯥ ꯇꯧꯔꯕꯅꯤ, ꯌꯥꯖꯔꯕꯅꯤ꯫ ꯐꯛꯇꯨꯕꯅꯥ ꯃꯥ ꯁꯥꯍꯤꯗꯤꯟ, ꯅꯍꯥꯛꯅ ꯑꯩꯈꯣꯏꯕꯨ ꯏꯕꯤꯌꯨꯅꯦ ꯍꯥꯏꯕ ꯏꯟꯕꯁꯤꯡꯒꯤ ꯃꯅꯨꯡꯗ ꯆꯜꯍꯟꯕꯤꯌꯨ꯫ ꯐꯦꯔꯤꯁꯇ ꯑꯩꯈꯣꯏꯒꯤ ꯃꯤꯡ ꯏꯕꯤꯌꯨ ꯁꯤꯅꯤ꯫ ꯋꯥꯃꯀꯔꯨ, ꯌꯍꯨꯗꯤꯁꯤꯡ, ꯅꯁꯔꯥꯅꯤꯁꯤꯡ ꯑꯗꯨꯅ ꯋꯥꯃꯀꯔꯨ, ꯃꯈꯣꯏꯅ ꯃꯀꯔ ꯐꯔꯦꯞ ꯇꯧꯕ ꯍꯧꯋꯦ꯫ ꯁꯥꯖꯤꯁ, ꯑꯔꯣꯠꯄ ꯐꯠꯇ ꯂꯧꯁꯤꯡꯒꯤ ꯄ꯭ꯂꯥꯟ ꯃꯌꯥꯝ ꯁꯤꯟꯕ ꯍꯧꯋꯦꯕ, ꯇꯗꯕꯤꯔ ꯃꯌꯥꯝ ꯇꯧꯕ ꯍꯧꯋꯦꯕ, ꯅꯕꯤꯕꯨ ꯃꯥꯏꯊꯤꯕ ꯄꯤꯅꯅꯕ, ꯅꯕꯤꯕꯨ ꯍꯥꯠꯅꯅꯕꯒꯤꯗꯃꯛꯇ꯫ ꯋꯥꯃꯀꯔꯨ, ꯃꯈꯣꯏꯅ ꯃꯀꯔ ꯐꯔꯦꯞ ꯇꯧꯏ, ꯁꯥꯖꯤꯁ ꯃꯌꯥꯝ ꯑꯃ ꯇꯧꯏ꯫ ꯑꯗꯨ ꯑꯜꯂꯥꯍ ꯇꯕꯥꯔꯛ ꯋꯥ ꯇꯥꯂꯥꯅꯁꯨ ꯃꯈꯣꯏꯅ ꯅꯕꯤꯕꯨ ꯍꯥꯠꯅꯅꯕ, ꯅꯕꯤꯕꯨ ꯇꯥꯟꯊꯣꯛꯅꯅꯕ, ꯃꯈꯣꯏꯅ ꯅꯕꯤꯒꯤ ꯙꯔꯃꯕꯨ ꯃꯨꯊꯠꯅꯅꯕꯒꯤꯗꯃꯛꯇ ꯃꯈꯣꯏꯅ ꯃꯅꯨꯡꯗ ꯁꯤꯜꯂꯤꯕ ꯁꯥꯖꯤꯁ ꯄ꯭ꯂꯥꯟ ꯃꯌꯥꯝꯗꯣ, ꯃꯗꯨꯒꯤ ꯃꯇꯨꯡ ꯏꯟꯅ ꯋꯥꯃꯀꯔ ꯑꯜꯂꯥꯍ, ꯑꯜꯂꯥꯍꯅꯁꯨ ꯁꯥꯖꯤꯁ ꯇꯧꯔꯤꯑꯕ꯫ ꯑꯩꯒꯤ ꯅꯕꯤꯕꯨ ꯅꯈꯣꯏꯒꯤ ꯅꯈꯨꯠꯇ ꯇꯥꯍꯜꯂꯣꯏ, ꯑꯩꯒꯤ ꯅꯕꯤꯕꯨ ꯅꯈꯣꯏꯒꯤ ꯅꯈꯨꯠꯇ ꯇꯥꯍꯜꯂꯣꯏ, ꯑꯩꯒꯤ ꯅꯕꯤꯕꯨ ꯖꯤꯜꯂꯠ ꯑꯣꯏꯍꯜꯂꯣꯏ, ꯆꯣꯞꯍꯜꯂꯣꯏ, ꯑꯩꯒꯤ ꯅꯕꯤꯕꯨ ꯑꯩꯅ ꯂꯧꯈꯠꯀꯅꯤꯅ ꯑꯩꯅ ꯁꯣꯝꯗ ꯑꯔꯣꯠꯄ ꯁꯥꯖꯤꯁ ꯑꯃ ꯇꯧꯔꯤ꯫ ꯑꯜꯂꯥꯍꯅ, ꯋꯜꯂꯥꯍꯨ ꯈꯩꯔꯨꯜ ꯃꯥꯀꯤꯔꯤꯟ, ꯑꯜꯂꯥꯍ ꯇꯕꯥꯔꯛ ꯋꯥ ꯇꯥꯂꯥꯗꯤ ꯃꯀꯔ ꯐꯔꯦꯞ ꯇꯧꯕ ꯀꯥꯡꯕꯨꯁꯤꯡꯗꯒꯤ ꯈ꯭ꯋꯥꯏꯗꯒꯤ ꯍꯦꯟꯒꯠ ꯊꯣꯏꯒꯠꯅ ꯃꯀꯔ ꯐꯔꯦꯞ ꯇꯧꯕ ꯃꯄꯨꯅꯤ ꯑꯜꯂꯥꯍꯗꯤ꯫ ꯃꯀꯔ ꯐꯔꯦꯞ ꯇꯧꯕ ꯍꯩꯕ ꯃꯄꯨꯅꯦꯕ ꯑꯜꯂꯥꯍꯗꯤ꯫ साजिश करने वालों में से सबसे ज़्यादा साजिश करने वाला है अल्लाह, ꯁꯤꯅꯤ ꯑꯜꯂꯥꯍꯅ ꯍꯥꯏꯔꯤꯁꯦ꯫ ꯏꯖ ꯀꯥꯂ, ꯃꯇꯝ ꯑꯗꯨ ꯅꯤꯡꯁꯤꯡꯉꯣ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯍꯥꯏꯈꯤꯕꯅꯤ ꯑꯜꯂꯥꯍ ꯇꯕꯥꯔꯛ ꯋꯥ ꯇꯥꯂꯥꯅ, ꯏꯖ ꯀꯥꯂ ꯑꯜꯂꯥꯍꯨ, ꯍꯦꯛ ꯍꯥꯏꯈꯤꯕꯅꯤ ꯑꯜꯂꯥꯍ ꯇꯕꯥꯔꯛ ꯋꯥ ꯇꯥꯂꯥꯅ ꯏꯁꯥꯗ, ꯍꯦ ꯏꯁꯥ, ꯌꯥ ꯏꯁꯥ, ꯍꯦ ꯏꯁꯥ, ꯏꯟꯅꯤ, ꯇꯁꯦꯡꯅꯃꯛ ꯑꯩꯅ, ꯃꯨꯇꯋꯐꯤ, ꯄꯨꯔꯥ ꯄꯨꯔꯥ ꯂꯧꯒꯅꯤꯌꯦ, ꯀꯥ, ꯅꯪꯕꯨ, ꯃꯨꯇꯋꯐꯤ ꯀꯥ, ꯅꯪꯕꯨ꯫ ꯑꯩꯅ ꯅꯪꯕꯨ ꯄꯨꯔꯥ ꯄꯨꯔꯥ ꯂꯧꯈꯠꯀꯅꯤꯌꯦ, ꯋꯥꯔꯥꯐꯤꯎꯀꯥ, ꯑꯩꯅ ꯅꯪꯕꯨ ꯊꯥꯛ ꯋꯥꯡꯍꯟꯒꯅꯤꯌꯦ꯫ ꯋꯥꯔꯥꯐꯤꯎꯀꯥ, ꯑꯩꯅ ꯅꯪꯕꯨ ꯊꯥꯛ ꯋꯥꯡꯈꯠꯍꯟꯒꯅꯤꯌꯦ꯫ ꯏꯂꯩꯌꯥ, ꯑꯩꯒꯤ ꯃꯥꯏꯀꯩꯗ꯫ ꯋꯥꯔꯐꯑꯅꯥ ꯐꯧꯀꯀꯨꯃꯨꯠ ꯇꯨꯔꯥ ꯀꯥꯏꯅ ꯍꯥꯏꯗ꯭ꯔꯅꯦ, ꯁꯨꯔꯦ ꯕꯀꯔꯥꯗ? ꯑꯩꯅ ꯅꯈꯣꯏꯒꯤ ꯀꯣꯛꯊꯛꯇ ꯋꯥꯡꯅ ꯊꯥꯡꯒꯠꯂꯒ ꯊꯝꯕꯅꯤ ꯀꯣꯍꯤꯇꯨꯔꯒꯤ ꯆꯤꯡꯕꯨ ꯕꯅꯤ ꯏꯁꯔꯥꯏꯜꯁꯤꯡ ꯍꯥꯏꯕ ꯏꯟꯗꯕꯒꯤ꯫ ꯑꯗꯨꯗꯁꯨ ꯋꯥꯔꯐꯑꯅꯥ ꯂꯥꯛꯇ꯭ꯔꯣ, ꯀꯣꯛꯊꯛꯇ ꯋꯥꯡꯅ ꯊꯥꯡꯒꯠꯄꯁꯤꯕꯨ? ورفعنا ꯍꯥꯏꯅ ꯂꯥꯛꯑꯦꯕ꯫ ꯑꯗꯨꯒꯤ ورافعوا ꯗꯨꯅꯤ ꯁꯤ꯫ ورافعوا ꯋꯥꯡꯅ ꯊꯥꯡꯒꯠꯀꯅꯤ꯫ ꯁꯤꯕꯨꯅꯤ ꯀꯥꯗꯤꯌꯥꯅꯤ ꯀꯥꯡꯕꯨꯅ ورافعوا ꯀ ꯁꯤꯕꯨꯅꯤ, ورافعوا ꯀ ꯁꯤ ꯄꯨꯈꯠꯈ꯭ꯔꯦ, ꯊꯥꯡꯒꯠꯈ꯭ꯔꯦ, ꯁꯤ ꯁꯤꯅ ꯄꯨꯈꯠꯈ꯭ꯔꯦ ꯍꯥꯏꯔꯤꯁꯤ꯫ ꯃꯥꯒꯤ ꯔꯨꯍ ꯄꯨꯈꯠꯈ꯭ꯔꯦ ꯍꯥꯏꯔꯤꯁꯤ꯫ ꯁꯤ ꯑꯥꯌꯥꯠ ꯁꯤꯕꯨꯅꯤ꯫ ꯃꯨꯇꯋꯐꯤ ꯀ ꯁꯤ, ꯃꯨꯇꯋꯐꯤ ꯀ ꯁꯤ ꯋꯐꯥꯠ ꯑꯣꯏꯕ ꯍꯥꯏꯕꯗꯨ꯫ ꯃꯨꯇꯋꯐꯤ ꯁꯤ ꯋꯐꯤꯗꯒꯤ ꯂꯥꯛꯄꯅꯤ꯫ ꯋꯐꯤꯒꯤ ꯃꯥꯏꯅꯥ ꯁꯤ ꯄꯨꯔꯥ ꯄꯨꯔꯥ ꯂꯧꯁꯤꯟꯕ ꯍꯥꯏꯕꯅꯤ꯫ ꯄꯨꯔꯥ ꯄꯨꯔꯥ ꯂꯧꯁꯤꯟꯕ ꯍꯥꯏꯕꯁꯤꯗ ꯃꯈꯣꯏꯅ ꯍꯥꯏꯔꯤꯁꯤꯅ ꯁꯤꯔꯦ ꯁꯤꯅꯤ ꯍꯥꯏꯔꯤꯁꯤ꯫ ꯑꯥꯌꯥꯠꯁꯤꯗꯤ ꯃꯈꯣꯏꯅ ꯂꯧꯊꯣꯛꯏꯁꯤ꯫ ꯑꯗ ꯑꯜꯂꯥꯍꯅ ꯍꯥꯏꯔꯤꯕ ꯄꯨꯔꯥ ꯄꯨꯔꯥ ꯑꯩꯅ ꯅꯪꯕꯨ ꯂꯧꯁꯤꯟꯒꯅꯤꯌꯦ꯫ ꯊꯋꯥꯏ ꯈꯛꯇ ꯅꯠꯇꯦ, ꯅꯁꯥꯁꯨ ꯌꯥꯎꯅ ꯂꯧꯁꯤꯟꯒꯅꯤ ꯑꯩꯅ꯫ ꯊꯋꯥꯏ ꯈꯛꯇ ꯅꯠꯇꯦ, ꯄꯨꯔꯥ ꯄꯨꯔꯥ ꯂꯧꯁꯤꯟꯕꯒꯤ ꯃꯇꯂꯕꯁꯤ ꯊꯋꯥꯏꯇ ꯅꯠꯇꯦ, ꯅꯁꯥꯁꯨ ꯌꯥꯎꯅ ꯂꯧꯁꯤꯟꯒꯅꯤ ꯍꯥꯏꯕꯅꯦꯕ꯫ ꯄꯨꯔꯥꯒꯤ ꯃꯇꯂꯕꯁꯤ ꯖꯥꯟ ꯑꯃꯁꯨꯡ ꯖꯤꯁꯝ, ꯅꯠꯇ꯭ꯔꯥ ꯔꯨꯍ ꯑꯃꯁꯨꯡ ꯖꯤꯁꯝ ꯄꯨꯜꯂꯒ ꯅꯠꯇ꯭ꯔꯣ ꯄꯨꯔꯥ ꯄꯨꯔꯥ ꯑꯣꯏꯗꯣꯔꯤꯁꯤ? ꯑꯗꯣ ꯑꯩꯅ ꯅꯈꯣꯏꯕꯨ ꯄꯨꯔꯥ ꯄꯨꯔꯥ ꯂꯧꯁꯤꯟꯒꯅꯤ ꯍꯥꯏꯕ, ꯅꯪꯕꯨ ꯂꯧꯁꯤꯟꯒꯅꯦꯕ꯫ ورافعك ꯑꯩꯅ ꯅꯪꯕꯨ ꯋꯥꯡ ꯊꯥꯡꯒꯠꯀꯅꯤ, إلي ꯑꯩꯒꯤ ꯃꯥꯏꯀꯩꯗ, ومطهرك ꯑꯩꯅ ꯅꯪꯕꯨ ꯄꯥꯛ ꯁꯥꯐ ꯑꯣꯏꯅ ꯊꯝꯒꯅꯦꯕ꯫ من الذين كفروا ꯀꯥꯐꯤꯔ ꯀꯧꯝꯁꯤꯡꯗꯒꯤ꯫ ꯀꯥꯐꯤꯔ ꯀꯧꯝꯁꯤꯡꯗꯒꯤ ꯑꯩꯅ ꯅꯪꯕꯨ ꯄꯥꯛ ꯁꯥꯐ ꯑꯣꯏꯅ ꯊꯝꯒꯅꯦꯕ꯫ ꯀꯥꯐꯤꯔ ꯀꯧꯝꯁꯤꯡꯒꯤ ꯃꯈꯨꯠꯇ ꯑꯩꯅ ꯅꯪꯕꯨ ꯇꯥꯍꯜꯂꯣꯏ, ꯅꯥꯄꯥꯛ ꯑꯣꯏꯍꯜꯂꯣꯏ, ꯑꯩꯅ ꯅꯪꯕꯨ ꯖꯤꯜꯂꯠ ꯔꯨꯁ꯭ꯋꯥꯏ ꯑꯣꯏꯍꯜꯂꯣꯏ, ꯑꯩꯅ ꯅꯪꯕꯨ ꯁꯦꯡꯅ ꯊꯝꯒꯅꯤ ꯑꯩꯒꯤ ꯏꯅꯥꯛꯇ ꯄꯨꯈꯠꯂꯒ ꯍꯥꯏꯕꯅꯦꯕ꯫ ꯀꯥꯐꯤꯔ ꯀꯧꯝꯗꯒꯤ꯫ ꯀꯥꯐꯤꯔ ꯀꯧꯝꯗꯒꯤ ꯑꯩꯅ ꯅꯪꯕꯨ ꯂꯧꯈꯠꯂꯒ ꯊꯝꯒꯅꯤ ꯍꯥꯏꯔꯤꯁꯤꯅ ꯇꯥꯛꯄꯗꯤ ꯍꯤꯡꯅꯅꯦꯕ ꯅꯠꯇ꯭ꯔꯅꯦ? ꯍꯤꯡꯅꯅꯦ꯫ ꯀꯥꯐꯤꯔ ꯀꯧꯝꯗꯒꯤ ꯑꯩꯅ ꯅꯪꯕꯨ ꯀꯟꯒꯅꯤ ꯍꯥꯏꯕꯒꯤ ꯃꯇꯂꯕ, ꯃꯑꯣꯡꯗꯨꯅꯦ, ꯃꯇꯂꯕꯅꯦꯕ꯫ ꯑꯩꯅ ꯅꯪꯕꯨ ꯍꯤꯡꯅ ꯄꯨꯈꯠꯀꯅꯤ ꯀꯥꯐꯤꯔ ꯀꯧꯝꯗꯒꯤ ꯍꯥꯏꯔꯤꯁꯦ꯫ ꯁꯤꯗ ꯀꯥꯗꯤꯌꯥꯅꯤ ꯀꯥꯡꯕꯨꯅ ꯀꯔꯤ ꯍꯥꯏꯔꯦ? ꯏꯁꯥ ꯁꯤꯈ꯭ꯔꯦ꯫ ꯏꯁꯥ ꯔꯥꯐꯤꯎ ꯌꯧꯈ꯭ꯔꯦ, ꯃꯨꯇꯋꯐꯤ ꯌꯧꯈ꯭ꯔꯦ, ꯋꯐꯥꯠ ꯐꯪꯈ꯭ꯔꯦ ꯁꯤꯅꯤ ꯍꯥꯏꯔꯤꯁꯦ꯫ من الذين كفروا ꯀꯥꯐꯤꯔ ꯀꯧꯝꯁꯤꯡꯗꯒꯤ ꯑꯩꯅ ꯅꯪꯕꯨ, وجاعل الذين اتبعوك وجاعل ꯁꯦꯝꯒꯅꯤꯌꯦ ꯑꯗꯨꯒꯨꯝꯕ ꯃꯤꯑꯣꯏꯁꯤꯡ اتبعوك ꯏꯁꯥ ꯅꯪꯒꯤ ꯇꯨꯡ ꯏꯜꯂꯤꯕ ꯀꯥꯡꯕꯨꯁꯤꯡ ꯑꯗꯨ, ꯅꯪꯒꯤ ꯇꯨꯡ ꯏꯜꯂꯤꯕ ꯀꯥꯡꯕꯨꯁꯤꯡ ꯑꯗꯨꯕꯨ ꯑꯩꯅ ꯑꯣꯏꯍꯟꯒꯅꯤꯌꯦ فوق ꯒꯥꯂꯤꯕ ꯃꯥꯏ ꯄꯥꯛꯄ꯫ الذين كفروا ꯀꯥꯐꯤꯔꯁꯤꯡꯗꯒꯤ꯫ ꯅꯪꯒꯤ ꯇꯨꯡ ꯏꯟꯕ ꯀꯥꯡꯕꯨꯁꯤꯡ ꯑꯗꯨꯕꯨ ꯑꯩꯅ ꯀꯥꯐꯤꯔꯁꯤꯡꯗꯒꯤ ꯒꯥꯂꯤꯕ ꯑꯣꯏꯍꯟꯒꯅꯤ, ꯃꯥꯏ ꯄꯥꯛꯄ ꯑꯣꯏꯍꯟꯒꯅꯦꯕ꯫ إلى يوم القيامة ꯀꯤꯌꯥꯃꯠꯀꯤ ꯅꯨꯃꯤꯠ ꯐꯥꯎꯕ꯫ ꯀꯤꯌꯥꯃꯠꯀꯤ ꯅꯨꯃꯤꯠ ꯐꯥꯎꯕ꯫ ثم ꯑꯗꯨꯒꯤ ꯃꯇꯨꯡꯗ إلي ꯑꯩꯒꯤ ꯏꯅꯥꯛꯇ مرجعكم ꯅꯈꯣꯏ ꯈꯨꯗꯤꯡꯃꯛ ꯍꯜꯂꯛꯀꯗꯧꯔꯤꯕꯅꯦ꯫ فأحكم بينكم ꯑꯗꯨꯒꯤ ꯃꯇꯨꯡꯗ ꯑꯩꯅ ꯍꯨꯀꯨꯝ ꯇꯧꯒꯅꯤ, ꯐꯥꯏꯁꯂꯥ ꯇꯧꯒꯅꯤ, ꯕꯤꯆꯥꯔ ꯇꯧꯒꯅꯤꯌꯦ꯫ بينكم ꯅꯈꯣꯏꯒꯤ ꯃꯔꯛꯇ فيما كنتم فيه ꯅꯈꯣꯏꯅ ꯆꯌꯦꯠꯅꯔꯤꯕ ꯋꯥꯐꯝ, فيما كنتم ꯑꯗꯨꯒꯨꯝꯕ ꯋꯥꯐꯝꯁꯤꯡ ꯑꯗꯨꯗ ꯅꯈꯣꯏ ꯈꯨꯗꯤꯡꯃꯛꯅ تختلفون ꯏꯈꯇꯤꯂꯥꯐ ꯂꯩꯔꯤꯕ, ꯅꯈꯣꯏ ꯈꯨꯗꯤꯡꯃꯛꯅ ꯆꯌꯦꯠꯅꯔꯤꯕ ꯋꯥꯐꯝꯁꯤꯡ ꯑꯗꯨꯒꯤ ꯃꯇꯥꯡꯗ ꯑꯩꯅ ꯅꯈꯣꯏꯒꯤ ꯃꯔꯛꯇ ꯕꯤꯆꯥꯔ ꯇꯧꯒꯅꯤ, ꯐꯥꯏꯁꯂꯥ ꯇꯧꯒꯅꯤ꯫ ꯍꯌꯦꯡ ꯀꯌꯥꯃꯠꯀꯤ ꯅꯨꯃꯤꯠꯇꯨꯗ ꯃꯇꯝꯗꯨꯗ ꯑꯁꯦꯡꯕ ꯈꯪꯒꯅꯤ꯫ ꯅꯈꯣꯏ ꯈꯨꯗꯤꯡꯃꯛ ꯑꯩꯒꯤ ꯏꯅꯥꯛꯇ ꯍꯜꯂꯛꯀꯗꯣꯔꯤꯕꯅꯤ ꯂꯣꯏꯅ꯫ ꯁꯤꯅꯤ ꯑꯜꯂꯥꯍ ꯇꯕꯥꯔꯛ ꯋ ꯇꯥꯂꯥꯅ ꯍꯥꯏꯔꯤꯁꯦ꯫ ꯁꯤ ꯐꯥꯎꯇ ꯇꯧꯔꯁꯤ꯫ 50꯫